ꯈꯨꯠꯂꯥꯏ ꯄꯥꯏꯔꯒ ꯂꯥꯜꯍꯧꯈꯤꯕ ꯃꯤꯁꯛ ꯑꯃꯅꯤ꯫ ꯑꯗꯣ ꯆꯍꯤ 50 ꯍꯦꯟꯅ ꯑꯩꯈꯣꯏꯒꯤ ꯃꯁꯥꯒꯤ ꯃꯌꯨꯝ ꯂꯝꯗꯝꯗ, ꯃꯁꯥꯒꯤ ꯈꯨꯟꯗ, ꯂꯩꯀꯥꯏꯗ, ꯃꯌꯨꯝꯗ, ꯃꯔꯝꯗꯝꯗ ꯍꯜꯂꯛꯄ ꯐꯪꯗꯅ ꯂꯩꯔꯛꯈꯤꯕ ꯃꯤꯁꯛ ꯑꯗꯨꯅ ꯃꯍꯥꯛꯀꯤ ꯄꯨꯟꯁꯤꯒꯤ ꯑꯔꯣꯏꯕ ꯁꯔꯨꯛ ꯍꯥꯏꯇꯥꯔꯦ, ꯑꯗꯨꯒꯤ ꯃꯇꯝꯁꯤꯗ ꯃꯍꯥꯛꯀꯤ ꯄꯣꯛꯅꯐꯝ ꯂꯝꯗꯝ ꯑꯃꯗꯤ ꯃꯍꯥꯛꯀꯤ ꯃꯈꯨꯟꯗ ꯑꯃꯨꯛꯇꯪ ꯑꯩꯈꯣꯏ ꯂꯥꯛꯅꯅꯕꯒꯤ ꯃꯍꯥꯛꯅ ꯇꯧꯔꯤꯕ ꯃꯁꯤꯒꯤ ꯊꯧꯔꯥꯡ ꯑꯁꯤ ꯃꯤꯑꯣꯏꯕ ꯑꯃꯒꯤ ꯃꯥꯒꯤ ꯇꯧꯐꯝ ꯊꯣꯛꯄꯅꯤ꯫ ꯑꯩꯈꯣꯏꯁꯨ ꯂꯝꯗ ꯁꯨꯝ ꯂꯩꯔꯨꯔꯒꯁꯨ ꯑꯩꯒꯤ ꯑꯔꯣꯏꯕ ꯃꯇꯝ ꯌꯧꯔꯀꯥꯟꯗꯗꯤ ꯑꯩ ꯌꯨꯝꯗ ꯍꯜꯂꯛꯑꯒ ꯑꯩꯒꯤ ꯏꯆꯤꯜ ꯏꯅꯥꯎ, ꯁꯥꯒꯩ ꯅꯥꯇꯩ, ꯃꯔꯨꯞ ꯃꯄꯥꯡ ꯃꯌꯥꯝꯁꯤ ꯎꯅꯔꯒ ꯑꯩꯅ ꯄꯣꯊꯥꯕꯁꯤ, ꯑꯣꯖꯥ, ꯃꯤ ꯈꯨꯗꯤꯡꯃꯛ ꯂꯣꯏꯅꯃꯛ ꯑꯗꯨ ꯄꯥꯝꯅꯕ ꯉꯥꯛꯇꯅꯤ꯫ ꯈꯣꯏꯔꯤ ꯅꯥꯎꯐꯝ ꯇꯥꯐꯝ ꯍꯥꯏꯔꯤꯁꯤꯅꯤꯀꯣ꯫ ꯑꯗꯨꯅ ꯑꯗꯨꯒꯤ ꯃꯥꯒꯤ ꯄꯔꯁꯣꯅꯦꯜ ꯑꯩꯈꯣꯏꯒꯤ ꯚꯤꯖꯤꯠ ꯑꯃ ꯑꯣꯏꯅ ꯃꯁꯤ ꯀꯝꯄ꯭ꯂꯤꯠꯂꯤ ꯑꯩꯈꯣꯏꯅꯁꯨ ꯃꯊꯪ ꯃꯊꯪ ꯃꯥꯒꯤ ꯁꯤꯒꯤ ꯂꯥꯛꯅꯅꯕꯒꯤ ꯇꯧꯔꯛꯄꯁꯤꯗ ꯑꯩꯈꯣꯏꯅ ꯑꯗꯨꯝ ꯄꯔꯁꯣꯅꯦꯜ ꯑꯃꯗꯤ ꯑꯩꯈꯣꯏꯒꯤ ꯀꯩꯅꯣꯗ ꯇꯣꯉꯥꯟ ꯇꯣꯉꯥꯟꯕ ꯂꯦꯚꯦꯜꯗ ꯍꯪꯅꯕ ꯀꯥꯟꯗ ꯃꯁꯤ ꯑꯦ ꯄꯣꯂꯤꯇꯤꯀꯦꯜ ꯚꯤꯖꯤꯠ ꯑꯣꯏꯒꯅꯤ꯫ ꯃꯁꯤꯗ ꯀꯔꯤꯒꯨꯝꯕ ꯃꯈꯜ ꯑꯃꯠꯇꯒꯤ ꯄꯣꯂꯤꯇꯤꯛꯁꯀ ꯃꯔꯤ ꯂꯩꯅꯕ ꯄꯣꯠ ꯅꯠꯇꯦ꯫ ꯂꯩꯕꯥꯛ ꯃꯆꯥ ꯑꯃ ꯑꯣꯏꯅ ꯃꯥꯒꯤ ꯃꯁꯥꯒꯤ ꯃꯔꯝꯗꯝꯗ ꯍꯜꯂꯛꯄꯅꯤ ꯍꯥꯏꯕꯒꯤ ꯑꯦꯁꯄꯦꯛꯁꯤꯅ ꯑꯌꯥꯝꯕ ꯑꯣꯏꯅ ꯇꯧꯏ꯫ ꯑꯗꯨꯒ ꯏꯚꯟ ꯍꯧꯖꯤꯛ ꯇꯣꯉꯥꯟ ꯇꯣꯉꯥꯟꯕ ꯁꯣꯁꯤꯌꯦꯜ ꯃꯤꯗꯤꯌꯥꯗ ꯀꯩꯗ ꯃꯥ ꯁꯨꯃꯥꯏꯅ ꯂꯥꯛꯑꯅꯤ ꯍꯥꯏꯕꯒꯤ, ꯃꯌꯨꯝꯗ ꯍꯜꯂꯛꯀꯅꯤ, ꯃꯇꯝ ꯈꯔ ꯃꯤꯌꯥꯝ ꯎꯅꯒꯅꯤ, ꯑꯃ ꯇꯧꯅꯤ, ꯑꯗꯨꯒ ꯑꯃꯨꯛ ꯀꯩꯅꯣ ꯇꯧꯅꯤ ꯈꯣꯠꯅꯤꯅ ꯍꯥꯏꯕꯁꯤꯗ ꯀꯅꯥꯒꯨꯝꯕ ꯀꯩꯅꯣꯗꯒꯤ ꯑꯩꯈꯣꯏ ꯅꯦꯒꯦꯇꯤꯚ ꯑꯣꯏꯕ ꯀꯩꯅꯣꯁꯨ, ꯀꯃꯦꯟꯁꯨ ꯑꯝꯇ ꯑꯩꯈꯣꯏꯁꯨ ꯎꯗꯦ꯫ ꯑꯗꯨꯅ ꯑꯩꯈꯣꯏꯒꯤ ꯑꯣꯏꯅꯁꯨ ꯃꯁꯤ ꯑꯩꯈꯣꯏ ꯑꯣꯐꯤꯁꯤꯌꯦꯜꯂꯤ ꯍꯧꯖꯤꯛꯃꯛ ꯑꯩꯈꯣꯏ ꯁꯤꯃ ꯇꯧꯔꯅꯤ ꯍꯥꯏꯗꯅ ꯋꯥꯔꯦꯞꯃꯛꯇꯤ ꯑꯩꯈꯣꯏ ꯂꯧꯗ꯭ꯔꯤ꯫ ꯑꯗꯨꯕꯨ ꯃꯗꯨꯒꯤꯗꯨ ꯀꯝꯗꯧꯅ ꯃꯣꯏꯒꯤ ꯃꯥꯒꯤ ꯚꯤꯖꯤꯠꯀꯤꯗꯃꯛꯇ ꯁꯤꯟꯕꯤ ꯂꯥꯡꯕꯤꯔꯤꯕꯁꯤꯡꯅ ꯀꯝꯗꯧꯅ ꯑꯩꯈꯣꯏꯒ ꯀꯝꯃ꯭ꯌꯨꯅꯤꯀꯦꯠ ꯇꯧꯅꯅꯕ ꯍꯣꯠꯅꯔꯛꯀꯗꯒꯦ ꯍꯥꯏꯕꯗꯨꯁꯨ ꯌꯦꯡꯕ ꯇꯥꯔꯤ꯫ ꯍꯣꯏ, ꯑꯟꯑꯣꯐꯤꯁꯤꯌꯦꯜꯂꯤ ꯃꯃꯥꯡꯗꯒꯤ ꯑꯗꯨꯝ ꯊꯦꯡꯈꯥꯡ ꯀꯌꯥꯔꯛꯇ ꯑꯩꯉꯣꯟꯗꯁꯨ ꯄꯔꯁꯣꯅꯦꯜꯂꯤ ꯑꯗꯨꯝ ꯃꯤ ꯏꯟꯗꯤꯕꯤꯖꯨꯋꯦꯜ ꯑꯣꯏꯅ ꯃꯤꯁꯤꯡ ꯂꯥꯛꯑꯒ ꯑꯗꯨꯝ ꯑꯩꯈꯣꯏ ꯁꯣꯝꯗꯜꯗꯒꯤ ꯂꯥꯛꯄꯤꯕ, ꯑꯗꯒꯤ ꯎꯈ꯭ꯔꯨꯜꯗꯒꯤ ꯑꯇꯣꯞ ꯑꯇꯣꯞꯄ ꯃꯐꯝꯗꯒꯤ ꯂꯥꯛꯄꯤꯕ ꯃꯌꯥꯝ ꯑꯃꯅ ꯑꯩꯈꯣꯏꯗ ꯋꯥꯔꯤ ꯁꯥꯕꯤꯔꯛꯄ, ꯏꯚꯟ ꯁꯣꯝꯒꯤ ꯑꯩꯈꯣꯏꯒꯤ ꯁꯤꯒꯤ ꯁꯗꯔ ꯍꯤꯜ ꯁꯣꯝꯗꯒꯤꯁꯨ ꯑꯗꯨꯝ ꯑꯩꯈꯣꯏꯗ ꯋꯥꯔꯤ ꯁꯥꯔꯛꯄ, ꯅꯪꯒꯤ ꯑꯣꯄꯤꯅꯤꯌꯟ ꯀꯩ ꯂꯩ ꯈꯣꯠꯂꯤ ꯀꯥꯏꯅ ꯍꯪꯕꯤꯔꯛꯄ ꯑꯗꯨꯝ ꯌꯥꯎꯋꯤ꯫ ꯑꯗꯣ ꯑꯩꯈꯣꯏ ꯑꯗꯨꯝ ꯁꯦꯡꯅ ꯑꯗꯨꯝ ꯍꯥꯏ, ꯃꯁꯤ ꯃꯥꯅ ꯃꯥꯒꯤ ꯄꯔꯁꯣꯅꯦꯜ ꯑꯣꯏꯅ ꯃꯥꯒꯤ ꯌꯨꯝꯗ ꯁꯥꯒꯩ ꯅꯥꯇꯩ, ꯃꯥꯒꯤ ꯃꯆꯤꯟ ꯃꯅꯥꯎ, ꯃꯔꯤ ꯃꯇꯥ ꯃꯌꯥꯝ ꯎꯅꯖꯅꯕ ꯑꯃꯗꯤ ꯃꯥꯒꯤ ꯈꯨꯟꯒꯤ ꯈꯨꯟꯖꯥꯁꯤꯡ ꯎꯅꯖꯕ ꯂꯥꯛꯄ ꯍꯥꯏꯕꯁꯦ, ꯁꯤꯗꯤ ꯃꯥꯒꯤ ꯚꯦꯔꯤ ꯃꯆ ꯃꯥꯒꯤ ꯔꯥꯏꯠꯅꯤ꯫ ꯁꯤꯗꯤ ꯑꯩꯅ ꯑꯩ ꯌꯨꯝ ꯍꯜꯂꯛꯄꯗ ꯊꯤꯡꯉꯛꯑꯒꯗꯤ ꯑꯗꯨꯗꯤ ꯑꯩꯒ ꯊꯤꯡꯉꯛꯏ ꯃꯤꯗꯨꯒꯒꯤ ꯃꯔꯛꯇ ꯏꯁꯨ ꯑꯃ ꯂꯥꯛꯑꯣꯏꯗ꯭ꯔꯣ? ꯑꯗꯨꯗꯤ ꯀꯅꯥꯝꯇꯅ ꯊꯤꯡꯕ ꯌꯥꯗꯦ꯫ ꯇꯧꯕꯇꯕꯨ ꯑꯩꯅ ꯑꯩ ꯌꯨꯝꯗ ꯍꯜꯂꯛꯀꯗꯣꯏꯗꯣ ꯑꯩꯅ ꯑꯇꯣꯞꯄ ꯊꯕꯛ ꯑꯃꯒꯤ, ꯑꯩꯈꯣꯏ ꯂꯩꯀꯥꯏꯗ ꯑꯩ ꯏꯔꯥꯡ ꯇꯧꯗꯣꯏꯅꯦꯅ ꯑꯩꯅ ꯍꯥꯏꯔꯒ ꯂꯩꯀꯥꯏꯅꯁꯨ "ꯑꯦ, ꯅꯪ ꯆꯪꯉꯛꯀꯅꯨ" ꯍꯥꯏꯔꯛꯄꯒꯤ ꯐꯤꯕꯝ ꯂꯥꯛꯀꯗꯣꯏꯅꯦ꯫ ꯑꯗꯨꯅ ꯑꯗꯨꯒꯤ ꯄꯣꯠꯇꯨ ꯅꯠꯇꯕꯅꯤꯅ, ꯁꯤꯗꯤ ꯃꯤ ꯑꯃꯒꯤ, ꯂꯩꯕꯥꯛ ꯃꯆꯥ ꯑꯃꯅ ꯃꯥꯏ ꯃꯁꯥꯒꯤ ꯃꯌꯨꯝꯗ ꯍꯟꯖꯔꯛꯀꯦ ꯍꯥꯏꯕꯗ, ꯅꯣꯡꯃ ꯂꯥꯛꯀꯦ ꯍꯥꯏꯕꯗ, ꯃꯗꯨꯗꯤ ꯑꯩꯈꯣꯏꯅ ꯌꯥꯝ ꯍꯦꯟꯅ ꯀꯃꯦꯟ ꯇꯧꯅꯤꯡꯉꯥꯏ ꯂꯩꯇꯦꯅꯁꯨ ꯈꯜꯂꯤ꯫ ꯑꯗꯨꯕꯨ ꯇꯧꯕꯇꯕꯨ ꯃꯥꯒꯤ ꯋꯤꯁꯗꯝ, ꯃꯇꯝ ꯁꯥꯡꯅ ꯃꯥꯏꯀꯩ ꯁꯣꯝꯗꯒꯤ ꯂꯤꯗꯔ ꯑꯃ ꯑꯣꯏꯅ ꯃꯥꯅ ꯀꯨꯏꯅ ꯇꯧꯔꯛꯈꯤꯕꯁꯤꯒꯤ, ꯃꯥꯅ ꯍꯧꯒꯠꯂꯛꯏꯕ ꯃꯤꯔꯣꯜꯗ, ꯇꯨꯡꯗ ꯂꯩꯍꯧꯒꯗꯧꯔꯤꯕ, ꯃꯥꯒꯤ ꯃꯈꯥ ꯇꯥꯕꯗ ꯂꯩꯍꯧꯔꯤꯕ ꯃꯌꯥꯝ ꯑꯁꯤꯅ ꯀꯝꯗꯧꯅ ꯂꯝꯗꯝ ꯑꯁꯤꯗ ꯑꯩꯈꯣꯏ ꯄꯨꯟꯅ, ꯃꯔꯨꯑꯣꯏꯅ ꯉꯁꯤꯃꯛ ꯑꯩꯈꯣꯏꯅ ꯊꯦꯡꯅꯔꯤꯕ ꯏꯟꯗꯤꯖꯤꯅꯁ ꯄꯤꯄꯜꯒꯤ ꯏꯁꯨꯁꯤꯡꯁꯦ, ꯃꯁꯤ ꯃꯤꯇꯣꯞ ꯆꯪꯁꯤꯜꯂꯛꯑꯒ ꯇꯧꯔꯛꯏꯕ, ꯄꯤꯔꯛꯏꯕ ꯏꯝꯄꯦꯛ ꯑꯃꯗꯤ ꯗꯦꯃꯣꯒ꯭ꯔꯥꯐꯤꯛ ꯏꯝꯄꯦꯛ, ꯑꯦꯟꯚꯥꯏꯔꯣꯟꯃꯦꯟꯇꯦꯜ ꯏꯝꯄꯦꯛ ꯑꯃꯗꯤ ꯉꯁꯤꯒꯤ ꯂꯩꯔꯤꯕ ꯖꯤꯑꯣꯄꯣꯂꯤꯇꯤꯀꯦꯜ ꯏꯝꯄꯦꯛ, ꯁꯤꯒꯤ ꯏꯝꯄꯦꯛ ꯃꯌꯥꯝꯁꯤ ꯑꯩꯈꯣꯏ ꯑꯍꯥꯟꯕꯒꯤ ꯑꯣꯏꯅ ꯃꯁꯤ ꯀꯝꯗꯧꯅ ꯑꯩꯈꯣꯏꯒꯤ ꯄꯣꯂꯤꯇꯤꯀꯦꯜ ꯑꯦꯁꯄꯤꯔꯦꯁꯟꯗꯨꯅ ꯃꯥꯟꯅꯗꯗꯅ ꯑꯩꯈꯣꯏ ꯃꯁꯦꯟꯒꯤ ꯃꯔꯛꯇ ꯌꯥꯅꯗꯕ, ꯌꯥꯅꯤꯡꯗꯕ ꯃꯣꯠ ꯃꯌꯥꯝ ꯂꯩꯅꯈꯤ ꯇꯥꯔꯒꯁꯨ, ꯑꯗꯨꯒꯤꯗꯤ ꯃꯥꯒꯤ ꯑꯣꯟ ꯀꯣꯔꯁ ꯑꯣꯐ ꯃꯥꯒꯤ ꯔꯤꯖꯣꯂꯨꯁꯟ ꯑꯃ ꯑꯗꯨꯝ ꯂꯥꯛꯆꯔꯛꯀꯅꯤ꯫ ꯃꯣꯏꯁꯨ ꯏꯟꯗꯤꯌꯥ ꯒꯚꯔꯟꯃꯦꯟꯠꯒ ꯋꯥꯔꯤ ꯁꯥꯔꯒ ꯃꯣꯏ ꯃꯈꯥ ꯑꯗꯨꯝ ꯆꯠꯊꯔꯤ, ꯑꯗꯨꯝ ꯆꯠꯊꯔꯖꯁꯅꯨ꯫ ꯁꯣꯝꯗ ꯑꯩꯈꯣꯏꯒꯤꯁꯨ ꯇꯣꯉꯥꯟ ꯇꯣꯉꯥꯟꯕ ꯃꯅꯤꯄꯨꯔꯒꯤ ꯃꯌꯥꯝ ꯑꯃꯁꯨ ꯑꯃꯨꯛ ꯃꯥꯒꯤ ꯈꯨꯠꯂꯥꯏ ꯄꯥꯏꯔꯒ ꯆꯠꯈꯤꯕꯅ ꯆꯠꯈꯤꯕ, ꯋꯥꯔꯤ ꯁꯥꯕꯅ ꯁꯥꯕ ꯃꯌꯥꯝ ꯇꯧꯔꯤꯀꯣ꯫ ꯑꯁꯤꯒꯤꯗꯤ ꯃꯥꯒꯤ ꯑꯣꯏꯕ ꯅꯦꯆꯔꯦꯜ ꯀꯣꯔꯁ ꯑꯣꯐ ꯃꯥꯒꯤ ꯄ꯭ꯔꯣꯁꯦꯁ ꯑꯃ ꯑꯣꯖꯥ ꯑꯗꯨꯝ ꯂꯥꯛꯆꯔꯅꯤ꯫ ꯑꯁꯤ ꯂꯩꯖꯁꯅꯨ꯫ ꯑꯗꯨꯒ ꯍꯧꯖꯤꯛꯀꯤ ꯇꯧꯒꯗꯧꯔꯤꯕ ꯄꯣꯠꯁꯤꯗꯤ ꯄꯔꯁꯅꯦꯜ ꯂꯦꯚꯦꯜꯗ ꯃꯥꯒꯤ ꯂꯤꯗꯔ ꯑꯃ ꯑꯣꯏꯅ ꯃꯥꯅ ꯍꯧꯖꯤꯛ ꯍꯧꯖꯤꯛ ꯉꯁꯤ ꯉꯁꯤꯃꯛ ꯑꯩꯈꯣꯏꯅ ꯊꯦꯡꯅꯔꯤꯕ ꯄꯣꯠ ꯑꯁꯦ ꯃꯍꯥꯛꯅ ꯁꯥꯡꯅ ꯃꯥꯒꯤ ꯑꯣꯏꯕ ꯖꯔꯅꯤ ꯑꯃ ꯆꯠꯂꯨꯔꯒꯁꯨ ꯌꯨꯝꯗ ꯀꯝꯗꯧꯅ ꯂꯩꯔꯤꯒꯦ, ꯑꯩꯈꯣꯏꯒꯤ ꯌꯨꯝ ꯏꯪꯈꯣꯜꯁꯦ, ꯑꯩꯈꯣꯏ ꯏꯆꯤꯜ ꯏꯅꯥꯎꯅ ꯊꯦꯡꯅꯒꯗꯧꯕ, ꯉꯥꯛꯀꯗꯧꯕ ꯄꯣꯠꯇꯨ ꯑꯩꯈꯣꯏ ꯂꯝꯕꯤ ꯆꯠꯅꯔꯤꯉꯩꯗ ꯑꯩꯈꯣꯏꯅ ꯀꯨꯏꯅ ꯉꯥꯛꯍꯧꯗꯕꯁꯦ, ꯃꯁꯤ ꯇꯨꯡꯗ ꯍꯧꯒꯠꯂꯛꯀꯗꯧꯔꯤꯕ ꯑꯩꯈꯣꯏꯒꯤ ꯏꯈꯥ ꯇꯥꯕꯁꯤꯡꯗ ꯀꯔꯝꯕ ꯃꯑꯣꯡꯒꯤ ꯃꯍꯥꯛꯅ ꯄꯥꯎꯖꯦꯜ ꯑꯃ ꯑꯣꯔ ꯃꯥꯒꯤ ꯃꯥꯏꯀꯩꯗꯒꯤ ꯑꯩꯈꯣꯏꯒꯤ ꯑꯦꯗꯚꯥꯏꯁ ꯑꯃ, "ꯑꯦ, ꯅꯣꯏ ꯅꯆꯤꯟ ꯏꯅꯥꯎ ꯄꯨꯜꯂꯒ ꯂꯩꯕꯥꯛꯁꯤ ꯀꯜꯍꯧꯗ꯭ꯔꯗꯤ ꯀꯟꯕ ꯉꯝꯃꯔꯣꯏ" ꯀꯥꯏꯅ ꯍꯥꯏꯕ ꯑꯗꯨꯒꯨꯝꯕ ꯃꯥꯒꯤ ꯑꯍꯟ ꯑꯃ ꯑꯣꯏꯕꯒꯤ ꯃꯥꯒꯤ ꯋꯤꯁꯗꯝꯗꯨ ꯑꯩꯈꯣꯏ ꯃꯌꯥꯝꯗ ꯄꯤꯅꯅꯕꯒꯤ ꯇꯥꯟꯖꯥꯒ ꯃꯥꯅ ꯂꯧꯕꯤꯔꯛꯑꯒꯗꯤ, ꯑꯗꯨꯅ ꯑꯆꯧꯕ ꯃꯥꯏꯀꯩ ꯁꯣꯝꯒꯤ ꯖꯤꯑꯣꯄꯣꯂꯤꯇꯤꯛꯁ, ꯃꯥꯏꯀꯩ ꯁꯣꯝꯒꯤ ꯂꯩꯔꯤꯕ ꯄꯣꯂꯤꯇꯤꯛꯁꯁꯤꯗ ꯇꯔꯅꯤꯡ ꯄꯣꯏꯟ ꯑꯃ ꯑꯣꯏꯅꯦꯕ꯫ ꯑꯗꯨꯅ ꯑꯗꯨꯒꯤ ꯇꯥꯟꯖꯥꯁꯤꯁꯨ ꯃꯍꯥꯛꯅ ꯄꯤꯕꯤꯔꯒꯗꯤ, ꯑꯗꯨꯒꯨꯝꯕ ꯇꯥꯟꯖꯥ ꯑꯃ ꯄꯤꯕꯤꯔꯛꯑꯒꯗꯤ, ꯃꯌꯥꯝꯁꯤꯒꯤ ꯑꯣꯏꯅ, ꯂꯩꯕꯥꯛ ꯃꯌꯥꯝꯁꯤꯒꯤ ꯑꯣꯏꯅ ꯑꯆꯧꯕ ꯀꯥꯟꯅꯕ ꯑꯃꯗꯤ ꯑꯐꯕ ꯑꯃꯗꯤ ꯑꯑꯣꯟꯕ ꯑꯃ ꯄꯨꯔꯛꯄꯗ ꯌꯥꯝ ꯆꯥꯎꯅ ꯃꯇꯦꯡ ꯄꯥꯡꯒꯅꯤ꯫ ꯑꯗꯨꯒ ꯂꯩꯕꯥꯛ ꯑꯁꯤꯗ ꯇꯪꯗꯨ ꯂꯩꯇꯥꯕ ꯍꯟꯖꯤꯟꯕ, ꯌꯦꯜꯍꯧꯃꯤꯁꯤꯡꯒꯤ ꯃꯥꯒꯤ ꯉꯁꯤ ꯂꯩꯔꯤꯕ ꯁꯦꯟꯁ ꯑꯣꯐ ꯏꯟꯁꯦꯀ꯭ꯌꯨꯔꯤꯇꯤꯁꯦ, ꯃꯁꯤ ꯀꯣꯛꯅꯅꯕꯒꯤ ꯈ꯭ꯋꯥꯏꯗꯒꯤ, ꯀꯩ ꯍꯥꯏꯇꯥꯔꯦ, ꯑꯩꯈꯣꯏꯒꯤ ꯐꯖꯕ ꯑꯩꯈꯣꯏꯒꯤ ꯃꯦꯖꯤꯛ ꯐꯣꯔꯃꯨꯂꯥ ꯑꯃ ꯍꯥꯏꯇꯥꯔꯒꯗꯤ, ꯂꯥꯛꯀꯗꯧꯔꯤꯕ ꯑꯍꯟ ꯑꯁꯤꯒꯤ ꯃꯆꯤꯟꯗꯒꯤ ꯃꯆꯤꯟ ꯃꯅꯥꯎꯁꯤꯡ ꯑꯁꯤꯅ ꯂꯩꯕꯥꯛꯁꯤ ꯀꯃꯥꯏꯅ ꯉꯥꯛꯃꯤꯟꯅꯒꯗꯒꯦ ꯍꯥꯏꯕ ꯋꯥꯍꯩ ꯑꯃ ꯃꯥꯅ ꯊꯝꯕꯤꯔꯝꯃꯒꯗꯤ, ꯑꯗꯨꯅ ꯑꯗꯨꯒꯨꯝꯕ ꯃꯌꯥꯝꯗꯣ ꯑꯣꯏꯊꯣꯛꯄ ꯌꯥꯕ ꯃꯌꯥꯝ ꯑꯃ ꯂꯩ꯫ ꯑꯗꯨꯒꯤ ꯑꯣꯏꯊꯣꯛꯄ ꯌꯥꯕ ꯃꯌꯥꯝꯁꯦ ꯃꯁꯤ ꯀꯃꯥꯏꯅ ꯀꯔꯤ ꯇꯧꯔꯛꯀꯗꯒꯦ ꯍꯥꯏꯕꯗꯨ ꯌꯦꯡꯕ ꯆꯪꯉꯤ꯫ ꯑꯗꯨ ꯆꯞ ꯆꯥꯅ ꯑꯩꯈꯣꯏꯒꯤꯁꯨ ꯑꯣꯐꯤꯁꯤꯌꯦꯜꯂꯤ ꯃꯗꯨꯒꯤ ꯀꯝꯃ꯭ꯌꯨꯅꯤꯀꯦꯁꯟ ꯇꯧꯅ ꯄ꯭ꯔꯣꯒ꯭ꯔꯥꯝ ꯁꯦꯝꯗꯅ ꯀꯔꯤ ꯇꯧꯕ ꯈꯣꯠꯄ ꯀꯃꯤꯇꯤ ꯄꯨꯊꯣꯛꯇꯅ ꯈꯟꯅꯕꯗꯤ ꯂꯩꯇꯦ꯫ ꯕꯠ ꯃꯌꯥꯝꯒꯤ ꯑꯣꯄꯤꯅꯤꯌꯟꯁꯤꯡꯗꯨ ꯌꯦꯡꯕ ꯀꯥꯟꯗ ꯑꯗꯨꯃꯥꯏꯅ ꯎꯏꯌꯦꯅ ꯑꯩ ꯑꯍꯥꯟꯕ ꯁꯨꯃꯥꯏꯅ ꯊꯝꯖꯩ꯫ ꯑꯩꯈꯣꯏꯅ ꯍꯥꯟꯅꯗꯒꯤ ꯇꯣꯉꯥꯟ ꯇꯣꯉꯥꯟꯕ ꯄꯥꯝꯗꯕ ꯊꯧꯗꯣꯛꯁꯤꯡ ꯊꯣꯛꯈ꯭ꯔꯦ ꯍꯥꯏꯔꯒꯁꯨ, ꯃꯔꯨꯑꯣꯏꯅ ꯑꯩꯈꯣꯏ ꯃꯌꯥꯝꯅ, ꯑꯩ ꯏꯁꯥ UCM secretary ꯑꯣꯏꯖꯔꯝꯃꯤꯀꯣ, ꯍꯧꯖꯤꯛꯁꯨ ꯑꯩ ꯚꯥꯏꯁ ꯄ꯭ꯔꯁꯤꯗꯦꯟ ꯑꯣꯏꯖꯔꯤꯕꯅꯤ꯫ ꯑꯗ ꯑꯩꯈꯣꯏ ꯃꯌꯥꯝꯅ ꯏꯟꯇꯤꯒ꯭ꯔꯤꯇꯤꯒꯤꯗꯃꯛꯇ, ꯀꯣꯀꯣꯃꯤꯁꯨ ꯏꯟꯇꯤꯒ꯭ꯔꯤꯇꯤꯒꯤꯗꯃꯛꯇ ꯑꯃꯨꯛ ꯑꯩꯈꯣꯏ ꯌꯨꯅꯥꯏꯇꯦꯗ ꯐ꯭ꯔꯟꯠ ꯈꯔ ꯍꯦꯟꯅ ꯆꯥꯎꯊꯣꯛꯅ ꯑꯃꯨꯛ ꯁꯦꯝꯃꯛꯏꯅꯤꯀꯣ꯫ ꯑꯁꯤ ꯑꯩꯈꯣꯏ UNCꯒꯁꯨ ꯀꯣꯑꯣꯔꯗꯤꯅꯦꯠ ꯇꯧꯔꯒ ꯊꯕꯛ ꯃꯌꯥꯝ ꯇꯧꯃꯤꯟꯅꯔꯤꯕꯅꯤ꯫ ꯑꯗꯨꯅ ꯑꯩꯈꯣꯏꯅ ꯑꯌꯥꯝꯕ ꯃꯇꯝꯗ ꯍꯥꯟꯅꯗꯒꯤ ꯑꯗꯨꯝ ꯂꯥꯎꯔꯒ ꯂꯥꯛꯏꯁꯤ ꯀꯔꯤꯅꯣ ꯍꯥꯏ ꯀꯥꯟꯗ, ꯑꯩꯈꯣꯏ ꯄꯨꯟꯅ ꯍꯤꯡꯃꯤꯟꯅꯔꯒ ꯄꯨꯟꯅ ꯆꯥꯎꯈꯠꯃꯤꯟꯅꯒꯗꯕꯅꯤ ꯍꯥꯏꯕꯅꯦ ꯑꯣꯖꯥ꯫ ꯑꯗꯨꯗꯤ ꯄꯨꯟꯅ ꯍꯤꯡꯃꯤꯟꯅꯁꯤ, ꯄꯨꯟꯅ ꯆꯥꯎꯈꯠꯃꯤꯟꯅꯁꯤꯅ ꯍꯥꯏꯕꯅꯤꯅ ꯑꯩꯈꯣꯏꯒꯤ ꯊꯣꯡꯗꯤ ꯑꯗꯨꯝ ꯍꯥꯡꯉꯒ ꯂꯩꯌꯦꯕ꯫ ꯆꯪꯕꯤꯔꯛꯇꯕꯗꯨꯒꯤ ꯋꯥꯔꯤꯅꯦꯕ ꯀꯣ꯫ ꯑꯗꯨꯅ ꯑꯩꯈꯣꯏꯒꯤ ꯑꯣꯏꯅꯗꯤ ꯑꯩꯈꯣꯏꯅ ꯄꯨꯟꯅ ꯍꯤꯡꯃꯤꯟꯅꯁꯦꯅ ꯍꯥꯏꯔꯤꯕ, ꯄꯨꯟꯅ ꯆꯥꯎꯈꯠꯃꯤꯟꯅꯁꯤ, ꯍꯤꯡꯃꯤꯟꯅꯒꯗꯕꯅꯤ, we should live and grow together ꯑꯅ ꯍꯥꯏꯔꯤꯕ ꯀꯥꯡꯕꯨ ꯑꯗꯨꯕꯨ ꯑꯩꯈꯣꯏꯅ ꯁꯨꯝ ꯏꯟꯊꯣꯛꯑꯒ, ꯌꯦꯛꯅꯕꯗꯧꯅ ꯁꯨꯝ ꯉꯥꯡꯉꯒ, ꯁꯣꯝꯗ ꯑꯩꯈꯣꯏꯅ ꯄꯨꯟꯅ ꯍꯤꯡꯃꯤꯟꯅꯒꯗꯕꯅꯤ, ꯆꯥꯎꯈꯠꯃꯤꯟꯅꯒꯗꯕꯅꯤ ꯍꯥꯏꯔꯗꯤ ꯑꯩ ꯏꯁꯥ ꯏꯊꯟꯇ ꯁꯦꯜꯐ ꯀꯣꯟꯇ꯭ꯔꯥꯗꯤꯛꯁꯟ ꯊꯣꯛꯂꯛꯇ꯭ꯔꯥ? ꯑꯩꯈꯣꯏꯅ ꯊꯝꯃꯤꯕ ꯑꯥꯔꯒꯨꯃꯦꯟꯁꯦ꯫ ꯑꯗꯨꯅ ꯑꯐꯥꯎꯕ ꯑꯩꯈꯣꯏꯒꯤ ꯁꯦ, ꯑꯈꯪ ꯑꯍꯩꯁꯤꯡꯅ, ꯑꯍꯜ ꯂꯃꯟꯁꯤꯡꯅ ꯍꯥꯏꯅꯕ ꯂꯩ, ꯌꯦꯡꯊꯤꯕ ꯑꯃꯗꯤ ꯌꯦꯛꯅꯕ, ꯅꯨꯡꯁꯤꯅꯗꯕ ꯍꯥꯏꯕꯁꯦ ꯅꯨꯡꯁꯤꯕꯅ ꯅꯠꯇꯅ ꯑꯇꯣꯞꯄꯅ ꯈꯨꯗꯨꯝ ꯆꯟꯕ ꯁꯨꯡꯉꯝ ꯉꯝꯃꯣꯏ ꯍꯥꯏ ꯅꯠꯇ꯭ꯔꯥ? ꯂꯚ ꯅꯠꯇꯅ ꯑꯇꯣꯞꯄ ꯑꯃꯇꯅ, ꯂꯚ ꯑꯦꯟ ꯑꯩꯈꯣꯏꯒꯤ ꯔꯦꯁꯄꯦꯛꯁ ꯅꯠꯇꯅ ꯑꯇꯣꯞꯄꯅ ꯀꯟꯀꯦꯌꯔ ꯇꯧꯕ ꯉꯝꯃꯣꯏ ꯍꯥꯏꯅ ꯍꯥꯏꯕꯁꯦ ꯑꯩꯈꯣꯏꯒꯤ ꯑꯣꯏꯅꯗꯤ ꯑꯗꯨꯒꯤ ꯄꯣꯠꯇꯣ ꯊꯥꯡꯗꯣꯛꯑꯒ ꯊꯝꯕꯅꯤ꯫ ꯃꯁꯤꯗ ꯀꯝꯗꯧꯅ ꯀꯔꯤ ꯍꯥꯏꯅ ꯔꯦꯁꯄꯣꯟ ꯇꯧꯕꯤꯔꯛꯀꯦ, ꯀꯃꯥꯏꯅ ꯇꯧꯔꯛꯀꯦ ꯍꯥꯏꯕꯗꯨꯗꯤ ꯍꯌꯦꯡ ꯑꯍꯟꯅ ꯌꯧꯔꯛꯑꯒ ꯃꯥꯒꯤ ꯀꯩꯅꯣꯗꯨꯁꯨ ꯑꯗꯨꯝ ꯊꯦꯡꯅꯒꯅꯤ꯫ ꯕꯠ ꯑꯩꯈꯣꯏꯒꯤ ꯃꯥꯏꯀꯩꯗꯒꯤꯗꯤ ꯃꯍꯥꯛꯀꯤ ꯆꯍꯤꯒꯤ ꯋꯤꯁꯗꯝ, ꯆꯍꯤ 93 ꯄꯨꯟꯁꯤꯔꯛꯑꯕ ꯍꯥꯏꯁꯤ ꯃꯤꯗꯗꯤ ꯑꯃꯨꯛ, ꯃꯤꯑꯣꯏꯕꯗꯗꯤ ꯌꯥꯝꯅ ꯇꯣꯈꯥꯏꯕ ꯃꯇꯤꯛ ꯃꯒꯨꯟ ꯆꯦꯜꯂꯛꯑꯕ ꯑꯍꯟ ꯑꯃ ꯑꯣꯏꯔꯛꯑꯕꯅꯦꯕ꯫ ꯑꯗꯨꯅ ꯃꯉꯣꯟꯗꯒꯤ ꯀꯔꯤ, ꯃꯥꯒꯤ ꯋꯤꯁꯗꯝꯗꯒꯤ ꯀꯔꯤ ꯊꯣꯛꯂꯛꯀꯦ ꯍꯥꯏꯕꯁꯤꯗꯤ ꯑꯩꯈꯣꯏ ꯃꯌꯥꯝꯁꯨ ꯌꯦꯡꯒꯗꯣꯏꯅꯤ꯫ ꯑꯗꯨꯕꯨ ꯑꯩꯈꯣꯏꯅ ꯍꯥꯏꯖꯔꯤꯁꯤꯗꯤ ꯑꯩꯈꯣꯏꯅ ꯏꯟꯊꯣꯛꯄ ꯌꯥꯗꯦ꯫ ꯑꯩꯈꯣꯏꯗꯤ ꯂꯩꯃꯤꯟꯅꯁꯤ, ꯆꯥꯎꯈꯠꯃꯤꯟꯅꯁꯤ, ꯍꯤꯡꯃꯤꯟꯅꯁꯤ ꯍꯥꯏꯁꯤꯅꯦꯕ ꯑꯩꯈꯣꯏꯅ ꯑꯗꯨꯝ ꯂꯥꯎꯔ ꯂꯥꯛꯏꯁꯦ꯫ ꯑꯗꯨꯗ ꯂꯩꯕꯥꯛ ꯀꯥꯏꯕ ꯌꯥꯕ ꯊꯧꯗꯣꯛ ꯊꯣꯛꯂꯛꯄ ꯀꯥꯟꯗ ꯃꯌꯥꯝꯅ ꯂꯩꯕꯥꯛꯇꯤ ꯀꯥꯏꯍꯟꯕ ꯌꯥꯗꯦ ꯍꯥꯏꯕꯗꯨꯅ ꯇꯣꯉꯥꯟꯕ ꯋꯥꯔꯤ ꯑꯃꯅꯦꯕ꯫ ꯑꯗꯨꯅ ꯑꯗꯨꯒꯤ ꯄꯣꯖꯤꯁꯟꯁꯦ ꯉꯁꯤꯁꯨ ꯑꯩꯈꯣꯏ ꯀꯅꯥꯝꯇ ꯂꯦꯡꯕ ꯅꯠꯇꯦꯕ꯫ ꯃꯌꯥꯝꯅ ꯍꯥꯏꯔꯤꯁꯦ ꯑꯗꯨꯃꯛꯅꯦꯕ ꯑꯗꯨꯝ꯫ ꯑꯗꯨꯅ ꯑꯗꯨꯃ ꯂꯩꯔꯦ꯫ ꯑꯇꯣꯞꯄ ꯑꯃꯅ, ꯀꯩ ꯍꯥꯏꯇꯥꯔꯦ, ꯑꯩꯈꯣꯏꯒꯤ ꯑꯍꯟꯁꯤꯅ ꯂꯥꯛꯄꯤꯕ ꯃꯇꯝꯗ ꯃꯅꯤꯄꯨꯔꯒꯤ ꯂꯩꯔꯤꯕ ꯏꯟꯗꯤꯖꯤꯅꯁ ꯄꯤꯄꯜꯒꯤ ꯁꯦꯛꯁꯟ ꯈꯨꯗꯤꯡꯃꯛꯀꯤ ꯃꯤꯑꯣꯏꯁꯤꯡꯁꯦ ꯏꯟꯇꯔꯦꯛꯁꯟ ꯑꯣꯔ ꯎꯅꯕꯤꯔꯝꯒꯗꯕꯅꯤ꯫ ꯃꯗꯨ ꯌꯥꯝ ꯐꯕ ꯄꯣꯠ ꯑꯃ ꯑꯣꯏꯒꯅꯤꯅ ꯑꯩꯈꯣꯏꯁꯨ ꯈꯜꯂꯦ꯫ ꯑꯗꯨꯃꯥꯏꯅ ꯎꯅꯕꯤꯔꯝꯅꯕꯒꯤ ꯃꯣꯏꯒꯤ ꯄ꯭ꯔꯣꯒ꯭ꯔꯥꯝꯗꯨ ꯃꯣꯏꯅ ꯁꯦꯝꯕꯤꯔꯝꯃꯕ, ꯃꯌꯥꯝ ꯎꯅꯔꯝꯃꯕ, ꯃꯥꯅ ꯋꯥ ꯈꯔ ꯈꯔ ꯍꯥꯏꯔꯝꯕ, ꯑꯗꯨꯗ ꯍꯥꯏꯕꯤꯔꯝꯕ ꯋꯥꯁꯦ ꯍꯧꯒꯠꯂꯛꯏꯕ ꯅꯥꯒꯥꯒꯤ ꯅꯍꯥꯁꯤꯡꯒꯤꯁꯤꯗꯤ ꯂꯥꯏꯋꯥꯅꯦꯕ ꯑꯣꯖꯥ꯫ ꯅꯥꯒꯥ ꯅꯍꯥ ꯍꯧꯒꯠꯂꯛꯏꯕꯁꯤꯡꯗ ꯃꯍꯥꯛꯅ ꯑꯗꯨꯝꯕ ꯋꯥꯍꯩ ꯑꯃ ꯍꯥꯏꯕ ꯇꯥꯍꯧꯕ ꯍꯥꯏꯕꯁꯦ, ꯑꯗꯨꯒꯤ ꯋꯥꯍꯩꯗꯨꯈꯛ ꯃꯣꯏꯒꯤ ꯋꯥꯈꯜꯗ ꯀꯣꯛꯇ ꯆꯨꯔꯒ ꯂꯩꯍꯧꯔꯒ, ꯑꯗꯨꯅ ꯃꯣꯏꯒꯤ ꯂꯥꯏꯅꯤꯡ ꯑꯣꯏꯔꯒ ꯑꯗꯨꯗ ꯌꯨꯝꯐꯝ ꯑꯣꯏꯔ ꯊꯕꯛ ꯈꯨꯗꯤꯡꯃꯛ ꯇꯧꯔꯛꯀꯅꯦꯕ꯫ ꯑꯗꯨꯅ ꯃꯗꯨꯒꯤ ꯇꯥꯟꯖꯥꯁꯦ ꯃꯥꯅ ꯄꯤꯒꯗꯣꯔꯤꯕ, ꯍꯟꯗꯛ ꯂꯥꯛꯀꯗꯣꯏꯁꯤꯅ ꯇꯥꯟꯖꯥ ꯑꯃ ꯄꯤꯗꯣꯏꯅꯦꯕ꯫ ꯑꯗꯨꯒꯤ ꯇꯥꯟꯖꯥꯁꯤ ꯑꯩꯈꯣꯏꯁꯨ ꯂꯧꯃꯤꯟꯅꯕ ꯑꯃ ꯆꯪꯉꯦ ꯍꯥꯏꯕꯗꯨꯅꯦꯕ ꯃꯌꯥꯝꯅ ꯈꯟꯅꯔꯤꯁꯤꯗꯤ꯫ ꯑꯗꯨꯅ ꯑꯩꯈꯣꯏꯒ ꯃꯔꯨꯑꯣꯏꯅ ꯉꯁꯤ ꯃꯅꯤꯄꯨꯔꯗ, ꯏꯚꯟ ꯏꯟꯗꯤꯌꯥꯒꯤ ꯇꯣꯉꯥꯟ ꯇꯣꯉꯥꯟꯕ ꯐꯠꯇꯕ ꯄꯣꯂꯤꯇꯤꯛꯁ ꯃꯌꯥꯝ ꯑꯃ ꯇꯧꯔꯛꯏꯕ, ꯑꯩꯈꯣꯏꯗ ꯃꯈꯜ ꯃꯈꯥ ꯀꯌꯥꯒꯤ ꯄ꯭ꯔꯣꯛꯁꯤ ꯋꯥꯔꯒꯤ ꯀꯦꯔꯦꯛꯇꯔꯁꯤꯡ, ꯏꯟꯗꯤꯖꯤꯅꯁ ꯄꯤꯄꯜꯁꯤꯡꯒꯤ ꯃꯥꯒꯤ ꯁꯦꯀ꯭ꯌꯨꯔꯤꯇꯤꯗ ꯀꯥꯏꯍꯜꯂꯛꯄ ꯌꯥꯕ ꯊꯕꯛ ꯃꯌꯥꯝ ꯑꯃ ꯇꯧꯔꯛꯏꯕ, ꯏꯂꯤꯒꯦꯜ ꯏꯃꯤꯒ꯭ꯔꯦꯁꯟ ꯃꯌꯥꯝ ꯑꯃ, ꯐꯣꯔꯦꯅꯔꯗ ꯈꯨꯠꯂꯥꯏ ꯄꯤꯁꯜꯂꯒ, ꯄꯤꯁ ꯇꯣꯛꯅꯦꯅ ꯇꯧꯁꯜꯂꯒ ꯃꯣꯏ ꯃꯄꯥꯡꯒꯜ ꯍꯥꯞꯄꯒ ꯑꯩꯈꯣꯏ ꯏꯊꯛꯇ ꯂꯥꯟ ꯇꯥꯍꯟꯕ ꯉꯝꯃꯛꯏꯕ, ꯂꯥꯟ ꯇꯥꯍꯜꯂꯛꯏꯁꯦ ꯆꯨꯝꯅꯒꯤ ꯃꯩꯇꯩ ꯈꯛꯇ ꯅꯠꯇꯦ, ꯅꯥꯒꯥꯗꯁꯨ ꯂꯥꯟ ꯇꯥꯔꯤꯕꯅꯤ꯫ ꯕꯔꯃꯥꯔꯣꯝꯗ ꯂꯩꯔꯤꯕ ꯅꯥꯒꯥꯒꯤ ꯏꯆꯤꯟ ꯏꯅꯥꯎꯁꯤꯡꯗ ꯂꯥꯟ ꯇꯥꯁꯜꯍꯜꯂꯤ, ꯑꯩꯈꯣꯏ ꯁꯣꯝꯗ ꯇꯥꯁꯜꯍꯜꯂꯤ, ꯑꯃꯗ ꯇꯥꯁꯜꯍꯜꯂꯤ, ꯂꯣꯏ ꯇꯧꯔꯤꯕꯅꯤ꯫ ꯁꯤꯒꯤ ꯇꯧꯔꯛꯏꯕ ꯄꯣꯠ ꯃꯌꯥꯝꯁꯦ, ꯃꯁꯤ ꯊꯦꯡꯅꯕ ꯉꯝꯒꯗꯕ ꯃꯄꯥꯡꯒꯜꯗꯤ ꯀꯔꯤꯅ ꯁꯥꯒꯠꯂꯛꯀꯅꯤ ꯍꯥꯏ ꯀꯥꯟꯗ, ꯅꯥꯒꯥ ꯑꯃꯗꯤ ꯃꯩꯇꯩ ꯑꯅꯤꯒꯤ ꯁ꯭ꯇ꯭ꯔꯦꯇꯦꯖꯤꯛ ꯑꯦꯂꯥꯌꯟꯁ ꯑꯃ ꯗꯔꯀꯥꯔ ꯂꯩ꯫ ꯀꯣꯟꯅꯒꯤ ꯃꯥꯏ ꯃꯥꯒꯤ ꯄꯣꯂꯤꯇꯤꯀꯦꯜ ꯑꯦꯁꯄꯤꯔꯦꯁꯟꯗꯣ, that's a different journey, ꯑꯗꯨꯝ ꯂꯥꯛꯀꯅꯤ ꯑꯗꯨꯗꯤ꯫ ꯕꯠ ꯍꯧꯖꯤꯛ ꯍꯧꯖꯤꯛ ꯏꯃꯤꯗꯤꯌꯦꯠꯂꯤ ꯑꯩꯈꯣꯏꯅ ꯊꯦꯡꯅꯔꯤꯕ ꯏꯃꯤꯗꯤꯌꯦꯠ ꯊ꯭ꯔꯦꯠꯁ ꯃꯌꯥꯝꯁꯦ, ꯏꯟꯗꯤꯖꯤꯅꯁ ꯄꯤꯄꯜꯁꯤꯡꯒꯤ ꯁꯦꯀ꯭ꯌꯨꯔꯤꯇꯤꯗ ꯆꯥꯎꯅ ꯀꯥꯏꯊꯔꯛꯏꯕ ꯗꯦꯃꯣꯒ꯭ꯔꯥꯐꯤꯛ ꯁꯦꯀ꯭ꯌꯨꯔꯤꯇꯤ, ꯑꯦꯟꯚꯥꯏꯔꯣꯟꯃꯦꯟꯇꯦꯜ ꯁꯦꯀ꯭ꯌꯨꯔꯤꯇꯤ, ꯑꯩꯈꯣꯏꯒꯤ ꯂꯦꯟ ꯇꯦꯔꯤꯇꯣꯔꯤ ꯁꯦꯀ꯭ꯌꯨꯔꯤꯇꯤ, ꯏꯜꯂꯤꯒꯦꯜ ꯏꯃꯤꯒ꯭ꯔꯦꯁꯟꯅ ꯄꯤꯔꯛꯏꯕ ꯏꯝꯄꯦꯛ, ꯁꯤꯒꯤ ꯏꯁꯨꯁ ꯃꯌꯥꯝꯁꯦ, ꯃꯁꯤ ꯅꯥꯒꯥ ꯑꯃꯗꯤ ꯑꯩꯈꯣꯏꯒꯤ ꯃꯅꯤꯄꯨꯔꯒꯤ ꯂꯩꯍꯧꯔꯤꯕ ꯏꯟꯗꯤꯖꯤꯅꯁ ꯄꯤꯄꯜ ꯃꯌꯥꯝꯒꯤ ꯑꯄꯨꯟꯕ ꯑꯦꯂꯥꯌꯟꯁ ꯑꯃꯅ, ꯁ꯭ꯇ꯭ꯔꯦꯇꯦꯖꯤꯛ ꯑꯦꯂꯥꯌꯟꯁ ꯑꯃꯅ ꯋꯥꯔꯛ ꯇꯧꯃꯤꯟꯅꯔꯒꯗꯤ ꯃꯗꯨ ꯌꯥꯝꯅ ꯃꯄꯥꯡꯒꯜ ꯀꯟꯕ, ꯑꯗꯨꯒ ꯃꯗꯨꯅ ꯄꯥꯝꯗꯕ ꯁꯤꯒꯤ ꯏꯂꯤꯃꯦꯟ ꯃꯌꯥꯝꯁꯦ, ꯃꯁꯤ ꯌꯥꯝꯅ ꯃꯄꯨꯡ ꯐꯥꯅ ꯀꯟꯇ꯭ꯔꯣꯜ ꯇꯧꯕ ꯉꯝꯒꯅꯤ ꯍꯥꯏꯕꯒꯤ ꯊꯥꯖꯕꯗꯨ ꯅꯥꯒꯥꯒꯤ ꯏꯆꯤꯟ ꯏꯅꯥꯎꯁꯤꯡꯗꯁꯨ ꯂꯩ, ꯑꯩꯈꯣꯏꯗꯁꯨ ꯑꯗꯨꯝ ꯂꯩ꯫ ꯑꯗꯨꯅ ꯍꯥꯏꯔꯤꯕ ꯑꯗꯨꯒꯤ ꯄꯣꯠꯁꯦ, ꯃꯁꯤꯒꯤ, ꯀꯩ ꯍꯥꯏꯇꯥꯔꯦ, ꯃꯁꯤꯒꯤ ꯍꯧꯅꯅꯕꯒꯤ ꯃꯁꯤꯒꯤ ꯃꯩꯔꯤ ꯂꯧꯕꯁꯦ, ꯃꯁꯤ ꯑꯍꯟꯒꯤ ꯈꯣꯡꯆꯠ ꯑꯁꯤꯗꯒꯤ ꯂꯧꯕ ꯉꯝꯅꯅꯕ ꯍꯣꯠꯅꯍꯧꯕ ꯍꯥꯏꯁꯦ, ꯃꯁꯤꯁꯨ ꯑꯩꯈꯣꯏꯒꯤ ꯂꯩꯕꯥꯛ ꯑꯁꯤꯕꯨ ꯀꯟꯅꯅꯕ, ꯂꯩꯕꯥꯛ ꯑꯁꯤ ꯆꯥꯎꯈꯠꯄꯔꯣꯝꯗ ꯏꯟꯁꯤꯟꯅꯕ, ꯇꯨꯡꯗ ꯑꯩꯈꯣꯏ ꯅꯨꯡꯁꯤ ꯆꯥꯟꯅꯅ ꯂꯩꯃꯤꯟꯅꯍꯧꯕ ꯌꯥꯅꯅꯕꯒꯤ ꯇꯥꯟꯖꯥ ꯑꯃ ꯂꯧꯅꯅꯕꯒꯤ ꯇꯥꯟꯖꯥ ꯑꯃ ꯐꯪꯕꯅꯦꯅ ꯑꯗꯨꯝ ꯃꯌꯥꯝꯅ ꯎꯕꯁꯨ ꯌꯥꯏꯑꯕ꯫ ꯑꯗꯨꯅ ꯑꯗꯨꯒꯤ ꯄꯣꯖꯤꯇꯤꯚ ꯑꯦꯁꯄꯦꯛꯇ, ꯍꯌꯦꯡ ꯐꯠꯇꯕꯗꯨꯗꯤ ꯀꯣꯟꯅ ꯈꯟꯅꯁꯦ, ꯐꯠꯇꯕ ꯊꯣꯛꯂꯛ ꯈꯟꯅꯖꯅꯤ꯫ ꯍꯧꯖꯤꯛꯇꯤ ꯄꯣꯖꯤꯇꯤꯚ ꯑꯦꯁꯄꯦꯛꯇ ꯂꯩꯕꯥꯛꯁꯦ ꯑꯃꯨꯛꯇꯪ ꯁꯥꯟꯇꯤ ꯍꯟꯖꯤꯟꯅꯅꯕ, ꯅꯨꯡꯁꯤ ꯆꯥꯟꯅꯅ ꯂꯩꯃꯤꯟꯅꯍꯧꯕ ꯇꯥꯟꯖꯥ ꯑꯃ ꯂꯧꯕ ꯌꯥꯒꯗ꯭ꯔꯥ ꯍꯥꯏꯕꯁꯦ, ꯑꯍꯟꯅ ꯂꯥꯛꯀꯗꯣꯏꯕ ꯇꯥꯟꯖꯥꯁꯦ, ꯃꯁꯤ ꯑꯩꯈꯣꯏꯗ ꯄꯤꯕ ꯇꯥꯟꯖꯥ ꯑꯃꯅꯤꯅ ꯑꯩꯈꯣꯏ ꯍꯧꯒꯠꯂꯛꯏꯕ ꯃꯤꯔꯣꯜꯅ ꯑꯗꯨ ꯌꯦꯡꯍꯧꯕꯗꯣ, ꯑꯗꯨ ꯌꯥꯝ ꯃꯔꯨ ꯑꯣꯏ ꯍꯥꯏꯗꯅ ꯑꯩ ꯑꯗꯨꯃꯥꯏꯅ ꯊꯝꯖꯩ꯫ ꯑꯣꯀꯦ, ꯑꯣꯖꯥ꯫ ꯑꯗꯨꯒꯤ ꯑꯣꯖꯥ ꯇꯔꯥꯝꯅ ꯑꯣꯛꯆꯔꯤ ꯑꯍꯥꯟꯕꯗ꯫ ꯑꯣꯖꯥ, ꯍꯟꯗꯛꯀꯤ ꯑꯩꯈꯣꯏꯒꯤ ꯃꯨꯏꯕꯥꯒꯤ ꯈꯣꯡꯆꯠꯁꯤ ꯑꯍꯥꯟꯕꯒꯤ ꯑꯣꯏꯅ ꯑꯣꯖꯥꯒꯤ ꯃꯣꯠꯇ ꯀꯃꯥꯏꯅ ꯊꯝꯕꯤꯅꯤꯡꯉꯤ? ꯃꯍꯥꯛꯅ ꯍꯦꯛ ꯏꯟꯗꯤꯄꯦꯟꯗꯦꯟ ꯅꯥꯒꯥ ꯍꯣꯝꯂꯦꯟꯒꯤ ꯃꯁꯤꯒꯤ ꯏꯍꯧꯁꯤꯗꯩꯗ ꯃꯁꯤꯒꯤ ꯗꯤꯃꯥꯟ ꯇꯥꯟꯕꯒꯤꯁꯦ ꯆꯪꯁꯤꯟꯈꯤꯕ ꯃꯤꯀꯨꯞꯇꯒꯤ 1960 ꯑꯗꯨꯋꯥꯏꯗꯒꯤ ꯍꯧꯖꯤꯛ ꯐꯥꯎꯕ ꯅꯥꯒꯥ ꯄꯣꯂꯤꯇꯤꯀꯦꯜ ꯂꯦꯟꯁꯀꯦꯞꯁꯦ ꯏꯚꯣꯜꯚ ꯇꯧꯔꯛꯏꯕ ꯄꯣꯠꯁꯦ ꯀꯔꯦꯟ ꯍꯧꯖꯤꯛꯀꯤ ꯃꯇꯝꯁꯤ ꯐꯥꯎꯕꯗ ꯑꯣꯖꯥ ꯀꯃꯥꯏꯅ ꯊꯝꯕꯤꯅꯤꯡꯉꯤ ꯑꯣꯖꯥ? ꯑꯩꯈꯣꯏꯒꯤ NSCN IMꯒꯤ ꯍꯧꯖꯤꯛ ꯍꯧꯖꯤꯛ ꯖꯦꯅꯔꯦꯜ ꯁꯦꯀ꯭ꯔꯦꯇꯔꯤ ꯑꯣꯏꯅ ꯊꯧ ꯄꯨꯕꯤꯔꯤꯕꯀꯣ, ꯋꯥꯀꯔ ꯑꯩꯈꯣꯏꯒꯤ ꯃꯨꯏꯕꯥ ꯍꯥꯏꯕ ꯇꯥꯔꯦ꯫ ꯃꯥꯒꯤ ꯄꯣꯂꯤꯇꯤꯀꯦꯜ ꯑꯦꯁꯄꯦꯛꯇꯨꯅ ꯇꯣꯉꯥꯟꯕ ꯑꯃꯅꯤ꯫ ꯍꯧꯖꯤꯛ ꯃꯤꯌꯥꯝꯅ ꯌꯦꯡꯉꯤꯁꯤꯗꯤ ꯑꯩꯈꯣꯏ ꯑꯣꯖꯥ ꯃꯅꯤꯅꯁꯨ ꯍꯧꯖꯤꯛꯇ ꯍꯥꯏꯕꯤꯔꯤꯗꯨꯅꯤ, ꯃꯅꯤꯄꯨꯔꯤ ꯃꯆꯥꯅꯤ, ꯅꯝꯕꯔ 1꯫ ꯎꯈ꯭ꯔꯨꯜꯗ ꯄꯣꯛꯂꯛꯄꯅꯤ, ꯏꯝꯐꯥꯜꯗ ꯂꯥꯏꯔꯤꯛ ꯇꯝꯃꯛꯄꯅꯤ, ꯏꯝꯐꯥꯜꯗ ꯆꯥꯎꯔꯛꯄꯅꯤ, ꯃꯥꯒꯤ ꯇꯣꯉꯥꯟꯕ ꯃꯥꯒꯤ ꯂꯥꯏꯐꯀꯤ ꯍꯤꯁꯇ꯭ꯔꯤ ꯑꯃ ꯂꯩꯖꯔꯤꯀꯣ꯫ ꯑꯗꯣ ꯃꯇꯝ ꯁꯥꯡꯅ ꯃꯥꯏꯀꯩ ꯁꯣꯝꯗꯒꯤ ꯍꯥꯏꯕ ꯇꯥꯔꯦ, ꯑꯋꯥꯡ ꯅꯣꯡꯄꯣꯛ ꯑꯃꯗꯤ ꯃꯅꯤꯄꯨꯔꯒꯤ ꯃꯥꯏꯀꯩ ꯁꯣꯝꯗꯒꯤ ꯏꯟꯗꯤꯌꯥꯅ ꯑꯩꯈꯣꯏꯒꯤ ꯑꯋꯥꯡ ꯅꯣꯡꯄꯣꯛꯀꯤ ꯂꯝꯁꯤꯡꯁꯤ ꯏꯟꯗꯤꯌꯥꯒꯤ ꯁꯔꯨꯛ ꯑꯃ ꯑꯣꯏꯍꯜꯂꯛꯄ ꯃꯇꯝꯗ, ꯃꯗꯨ ꯌꯥꯅꯤꯡꯗꯦ ꯍꯥꯏꯗꯅ ꯃꯗꯨꯒꯤ ꯃꯥꯌꯣꯛꯇ ꯈꯨꯠꯂꯥꯏ ꯄꯥꯏꯔꯒ ꯂꯥꯜ ꯍꯧꯈꯤꯕ ꯃꯤꯁꯛ ꯑꯃꯅꯤ꯫ ꯑꯗꯣ ꯆꯍꯤ 50 ꯍꯦꯟꯅ ꯑꯩꯈꯣꯏꯒꯤ ꯃꯁꯥꯒꯤ ꯃꯌꯨꯝ ꯂꯝꯗꯝꯗ, ꯃꯁꯥꯒꯤ ꯈꯨꯟꯗ, ꯂꯩꯀꯥꯏꯗ, ꯃꯌꯨꯝꯗ, ꯃꯔꯝꯗꯝꯗ ꯍꯜꯂꯛꯄ ꯐꯪꯗꯅ ꯂꯩꯔꯛꯈꯤꯕ ꯃꯤꯁꯛ ꯑꯗꯨꯅ ꯃꯍꯥꯛꯀꯤ ꯄꯨꯟꯁꯤꯒꯤ ꯑꯔꯣꯏꯕ ꯁꯔꯨꯛ ꯍꯥꯏꯇꯥꯔꯦ, ꯑꯗꯨꯒꯤ ꯃꯇꯝꯁꯤꯗ ꯃꯍꯥꯛꯀꯤ ꯄꯣꯛꯅꯐꯝ ꯂꯝꯗꯝ ꯑꯃꯗꯤ ꯃꯍꯥꯛꯀꯤ ꯃꯈꯨꯟꯗ ꯑꯃꯨꯛꯇꯪ ꯑꯩꯈꯣꯏ ꯂꯥꯛꯅꯅꯕꯒꯤ ꯃꯍꯥꯛꯅ ꯇꯧꯔꯤꯕ ꯃꯁꯤꯒꯤ ꯊꯧꯔꯥꯡ ꯑꯁꯤ ꯃꯤꯑꯣꯏꯕ ꯑꯃꯒꯤ ꯃꯥꯒꯤ ꯇꯧꯐꯝ ꯊꯣꯛꯄꯅꯤ꯫ ꯑꯩꯈꯣꯏꯁꯨ ꯂꯝꯗ ꯁꯨꯝ ꯂꯩꯔꯨꯔꯒꯁꯨ ꯑꯩꯒꯤ ꯑꯔꯣꯏꯕ ꯃꯇꯝ ꯌꯧꯔꯀꯥꯟꯗꯗꯤ ꯑꯩ ꯌꯨꯝꯗ ꯍꯜꯂꯛꯑꯒ ꯑꯩꯒꯤ ꯏꯆꯤꯜ ꯏꯅꯥꯎ, ꯁꯥꯒꯩ ꯅꯥꯇꯩ, ꯃꯔꯨꯞ ꯃꯄꯥꯡ ꯃꯌꯥꯝꯁꯤ ꯎꯅꯔꯒ ꯑꯩꯅ ꯄꯣꯊꯥꯕꯁꯤ, ꯑꯣꯖꯥ, ꯃꯤ ꯈꯨꯗꯤꯡꯃꯛ ꯂꯣꯏꯅꯃꯛ ꯑꯗꯨ ꯄꯥꯝꯅꯕ ꯉꯥꯛꯇꯅꯤ꯫ ꯈꯣꯏꯔꯤ ꯅꯥꯎꯐꯝ ꯇꯥꯐꯝ ꯍꯥꯏꯔꯤꯁꯤꯅꯤꯀꯣ꯫ ꯑꯗꯨꯅ ꯑꯗꯨꯒꯤ ꯃꯥꯒꯤ ꯄꯔꯁꯣꯅꯦꯜ ꯑꯩꯈꯣꯏꯒꯤ ꯚꯤꯖꯤꯠ ꯑꯃ ꯑꯣꯏꯅ ꯃꯁꯤ ꯀꯝꯄ꯭ꯂꯤꯠꯂꯤ ꯑꯩꯈꯣꯏꯅꯁꯨ ꯃꯊꯪ ꯃꯊꯪ ꯃꯥꯒꯤ ꯁꯤꯒꯤ ꯂꯥꯛꯅꯅꯕꯒꯤ ꯇꯧꯔꯛꯄꯁꯤꯗ ꯑꯩꯈꯣꯏꯅ ꯑꯗꯨꯝ ꯄꯔꯁꯣꯅꯦꯜ ꯑꯃꯗꯤ ꯑꯩꯈꯣꯏꯒꯤ ꯀꯩꯅꯣꯗ ꯇꯣꯉꯥꯟ ꯇꯣꯉꯥꯟꯕ ꯂꯦꯚꯦꯜꯗ ꯍꯪꯅꯕ ꯀꯥꯟꯗ ꯃꯁꯤ ꯑꯦ ꯄꯣꯂꯤꯇꯤꯀꯦꯜ ꯚꯤꯖꯤꯠ ꯑꯣꯏꯒꯅꯤ꯫ ꯃꯁꯤꯗ ꯀꯔꯤꯒꯨꯝꯕ ꯃꯈꯜ ꯑꯃꯠꯇꯒꯤ ꯄꯣꯂꯤꯇꯤꯛꯁꯀ ꯃꯔꯤ ꯂꯩꯅꯕ ꯄꯣꯠ ꯅꯠꯇꯦ꯫ ꯂꯩꯕꯥꯛ ꯃꯆꯥ ꯑꯃ ꯑꯣꯏꯅ ꯃꯥꯒꯤ ꯃꯁꯥꯒꯤ ꯃꯔꯝꯗꯝꯗ ꯍꯜꯂꯛꯄꯅꯤ ꯍꯥꯏꯕꯒꯤ ꯑꯦꯁꯄꯦꯛꯁꯤꯅ ꯑꯌꯥꯝꯕ ꯑꯣꯏꯅ ꯇꯧꯏ꯫ ꯑꯗꯨꯒ ꯏꯚꯟ ꯍꯧꯖꯤꯛ ꯇꯣꯉꯥꯟ ꯇꯣꯉꯥꯟꯕ ꯁꯣꯁꯤꯌꯦꯜ ꯃꯤꯗꯤꯌꯥꯗ ꯀꯩꯗ ꯃꯥ ꯁꯨꯃꯥꯏꯅ ꯂꯥꯛꯑꯅꯤ ꯍꯥꯏꯕꯒꯤ, ꯃꯌꯨꯝꯗ ꯍꯜꯂꯛꯀꯅꯤ, ꯃꯇꯝ ꯈꯔ ꯃꯤꯌꯥꯝ ꯎꯅꯒꯅꯤ, ꯑꯃ ꯇꯧꯅꯤ, ꯑꯗꯨꯒ ꯑꯃꯨꯛ ꯀꯩꯅꯣ ꯇꯧꯅꯤ ꯈꯣꯠꯅꯤꯅ ꯍꯥꯏꯕꯁꯤꯗ ꯀꯅꯥꯒꯨꯝꯕ ꯀꯩꯅꯣꯗꯒꯤ ꯑꯩꯈꯣꯏ ꯅꯦꯒꯦꯇꯤꯚ ꯑꯣꯏꯕ ꯀꯩꯅꯣꯁꯨ, ꯀꯃꯦꯟꯁꯨ ꯑꯝꯇ ꯑꯩꯈꯣꯏꯁꯨ ꯎꯗꯦ꯫ ꯑꯗꯨꯅ ꯑꯩꯈꯣꯏꯒꯤ ꯑꯣꯏꯅꯁꯨ ꯃꯁꯤ ꯑꯩꯈꯣꯏ ꯑꯣꯐꯤꯁꯤꯌꯦꯜꯂꯤ ꯍꯧꯖꯤꯛꯃꯛ ꯑꯩꯈꯣꯏ ꯁꯤꯃ ꯇꯧꯔꯅꯤ ꯍꯥꯏꯗꯅ ꯋꯥꯔꯦꯞꯃꯛꯇꯤ ꯑꯩꯈꯣꯏ ꯂꯧꯗ꯭ꯔꯤ꯫ ꯑꯗꯨꯕꯨ ꯃꯗꯨꯒꯤꯗꯣ ꯀꯝꯗꯧꯅ ꯃꯣꯏꯒꯤ ꯃꯥꯒꯤ ꯚꯤꯖꯤꯠꯀꯤꯗꯃꯛꯇ ꯁꯤꯟꯕꯤ ꯂꯥꯡꯕꯤꯔꯤꯕꯁꯤꯡꯅ ꯀꯝꯗꯧꯅ ꯑꯩꯈꯣꯏꯒ ꯀꯝꯃ꯭ꯌꯨꯅꯤꯀꯦꯠ ꯇꯧꯅꯅꯕ ꯍꯣꯠꯅꯔꯛꯀꯗꯒꯦ ꯍꯥꯏꯕꯗꯨꯁꯨ ꯌꯦꯡꯕ ꯇꯥꯔꯤ꯫ ꯍꯣꯏ, ꯑꯟꯑꯣꯐꯤꯁꯤꯌꯦꯜꯂꯤ ꯃꯃꯥꯡꯗꯒꯤ ꯑꯗꯨꯝ ꯇꯦꯡꯈꯥꯡ ꯀꯌꯥꯔꯛꯇ ꯑꯩꯉꯣꯟꯗꯁꯨ ꯄꯔꯁꯣꯅꯦꯜꯂꯤ ꯑꯗꯨꯝ ꯃꯤ ꯏꯟꯗꯤꯕꯤꯖꯨꯋꯦꯜ ꯑꯣꯏꯅ ꯃꯤꯁꯤꯡ ꯂꯥꯛꯑꯒ ꯑꯗꯨꯝ ꯑꯩꯈꯣꯏ ꯁꯣꯝꯗꯜꯗꯒꯤ ꯂꯥꯛꯄꯤꯕ, ꯑꯗꯒꯤ ꯎꯈ꯭ꯔꯨꯜꯗꯒꯤ ꯑꯇꯣꯞ ꯑꯇꯣꯞꯄ ꯃꯐꯝꯗꯒꯤ ꯂꯥꯛꯄꯤꯕ ꯃꯌꯥꯝ ꯑꯃꯅ ꯑꯩꯈꯣꯏꯗ ꯋꯥꯔꯤ ꯁꯥꯕꯤꯔꯛꯄ, ꯏꯚꯟ ꯁꯣꯝꯒꯤ ꯑꯩꯈꯣꯏꯒꯤ ꯁꯤꯒꯤ ꯁꯗꯔ ꯍꯤꯜ ꯁꯣꯝꯗꯒꯤꯁꯨ ꯑꯗꯨꯝ ꯑꯩꯈꯣꯏꯗ ꯋꯥꯔꯤ ꯁꯥꯔꯛꯄ, "ꯅꯪꯒꯤ ꯑꯣꯄꯤꯅꯤꯌꯟ ꯀꯩ ꯂꯩ ꯈꯣꯠꯂꯤ?" ꯀꯥꯏꯅ ꯍꯪꯕꯤꯔꯛꯄ ꯑꯗꯨꯝ ꯌꯥꯎꯋꯤ꯫ ꯑꯗꯣ ꯑꯩꯈꯣꯏ ꯑꯗꯨꯝ ꯁꯦꯡꯅ ꯑꯗꯨꯝ ꯍꯥꯏ, ꯃꯁꯤ ꯃꯥꯅ ꯃꯥꯒꯤ ꯄꯔꯁꯣꯅꯦꯜ ꯑꯣꯏꯅ ꯃꯥꯒꯤ ꯌꯨꯝꯗ ꯁꯥꯒꯩ ꯅꯥꯇꯩ, ꯃꯥꯒꯤ ꯃꯆꯤꯟ ꯃꯅꯥꯎ, ꯃꯔꯤ ꯃꯇꯥ ꯃꯌꯥꯝ ꯎꯅꯖꯅꯕ ꯑꯃꯗꯤ ꯃꯥꯒꯤ ꯈꯨꯟꯒꯤ ꯈꯨꯟꯖꯥꯁꯤꯡ ꯎꯅꯖꯕ ꯂꯥꯛꯄ ꯍꯥꯏꯕꯁꯦ, ꯁꯤꯗꯤ ꯃꯥꯒꯤ ꯚꯦꯔꯤ ꯃꯆ ꯃꯥꯒꯤ ꯔꯥꯏꯠꯅꯤ꯫ ꯁꯤꯗꯤ ꯑꯩꯅ ꯑꯩ ꯌꯨꯝ ꯍꯜꯂꯛꯄꯗ ꯊꯤꯡꯉꯛꯑꯒꯗꯤ, ꯑꯗꯨꯗꯤ ꯑꯩꯒ ꯊꯤꯡꯉꯛꯏ ꯃꯤꯗꯨꯒꯒꯤ ꯃꯔꯛꯇ ꯏꯁꯨ ꯑꯃ ꯂꯥꯛꯑꯣꯏꯗ꯭ꯔꯣ? ꯑꯗꯨꯗꯤ ꯀꯅꯥꯝꯇꯅ ꯊꯤꯡꯕ ꯌꯥꯗꯦ꯫ ꯇꯧꯕꯇꯕꯨ ꯑꯩꯅ ꯑꯩ ꯌꯨꯝꯗ ꯍꯜꯂꯛꯀꯗꯣꯏꯗꯣ ꯑꯩꯅ ꯑꯇꯣꯞꯄ ꯊꯕꯛ ꯑꯃꯒꯤ, ꯑꯩꯈꯣꯏ ꯂꯩꯀꯥꯏꯗ ꯑꯩ ꯏꯔꯥꯡ ꯇꯧꯗꯣꯏꯅꯦꯅ ꯑꯩꯅ ꯍꯥꯏꯔꯒ ꯂꯩꯀꯥꯏꯅꯁꯨ "ꯑꯦ, ꯅꯪ ꯆꯪꯉꯛꯀꯅꯨ" ꯍꯥꯏꯔꯛꯄꯒꯤ ꯐꯤꯕꯝ ꯂꯥꯛꯀꯗꯣꯏꯅꯦ꯫ ꯑꯗꯨꯅ ꯑꯗꯨꯒꯤ ꯄꯣꯠꯇꯨ ꯅꯠꯇꯕꯅꯤꯅ, ꯁꯤꯗꯤ ꯃꯤ ꯑꯃꯒꯤ, ꯂꯩꯕꯥꯛ ꯃꯆꯥ ꯑꯃꯅ ꯃꯥꯏ ꯃꯁꯥꯒꯤ ꯃꯌꯨꯝꯗ ꯍꯟꯖꯔꯛꯀꯦ ꯍꯥꯏꯕꯗ, ꯅꯣꯡꯃ ꯂꯥꯛꯀꯦ ꯍꯥꯏꯕꯗ, ꯃꯗꯨꯗꯤ ꯑꯩꯈꯣꯏꯅ ꯌꯥꯝ ꯍꯦꯟꯅ ꯀꯃꯦꯟ ꯇꯧꯅꯤꯡꯉꯥꯏ ꯂꯩꯇꯦꯅꯁꯨ ꯈꯜꯂꯦ꯫ ꯑꯗꯨꯕꯨ ꯇꯧꯕꯇꯕꯨ ꯃꯥꯒꯤ ꯋꯤꯁꯗꯝ, ꯃꯇꯝ ꯁꯥꯡꯅ ꯃꯥꯏꯀꯩ ꯁꯣꯝꯗꯒꯤ ꯂꯤꯗꯔ ꯑꯃ ꯑꯣꯏꯅ ꯃꯥꯅ ꯀꯨꯏꯅ ꯇꯧꯔꯛꯈꯤꯕꯁꯤꯒꯤ, ꯃꯥꯅ ꯍꯧꯒꯠꯂꯛꯏꯕ ꯃꯤꯔꯣꯜꯗ, ꯇꯨꯡꯗ ꯂꯩꯍꯧꯒꯗꯧꯔꯤꯕ, ꯃꯥꯒꯤ ꯃꯈꯥ ꯇꯥꯕꯗ ꯂꯩꯍꯧꯔꯤꯕ ꯃꯌꯥꯝ ꯑꯁꯤꯅ ꯀꯝꯗꯧꯅ ꯂꯝꯗꯝ ꯑꯁꯤꯗ ꯑꯩꯈꯣꯏ ꯄꯨꯟꯅ, ꯃꯔꯨꯑꯣꯏꯅ ꯉꯁꯤꯃꯛ ꯑꯩꯈꯣꯏꯅ ꯊꯦꯡꯅꯔꯤꯕ ꯏꯟꯗꯤꯖꯤꯅꯁ ꯄꯤꯄꯜꯒꯤ ꯏꯁꯨꯁꯤꯡꯁꯦ, ꯃꯁꯤ ꯃꯤꯇꯣꯞ ꯆꯪꯁꯤꯜꯂꯛꯑꯒ ꯇꯧꯔꯛꯏꯕ, ꯄꯤꯔꯛꯏꯕ ꯏꯝꯄꯦꯛ ꯑꯃꯗꯤ ꯗꯦꯃꯣꯒ꯭ꯔꯥꯐꯤꯛ ꯏꯝꯄꯦꯛ, ꯑꯦꯟꯚꯥꯏꯔꯣꯟꯃꯦꯟꯇꯦꯜ ꯏꯝꯄꯦꯛ ꯑꯃꯗꯤ ꯉꯁꯤꯒꯤ ꯂꯩꯔꯤꯕ ꯖꯤꯑꯣꯄꯣꯂꯤꯇꯤꯀꯦꯜ ꯏꯝꯄꯦꯛ, ꯁꯤꯒꯤ ꯏꯝꯄꯦꯛ ꯃꯌꯥꯝꯁꯤ ꯑꯩꯈꯣꯏ ꯑꯍꯥꯟꯕꯒꯤ ꯑꯣꯏꯅ ꯃꯁꯤ ꯀꯝꯗꯧꯅ ꯑꯩꯈꯣꯏꯒꯤ ꯄꯣꯂꯤꯇꯤꯀꯦꯜ ꯑꯦꯁꯄꯤꯔꯦꯁꯟꯗꯨꯅ ꯃꯥꯟꯅꯗꯗꯅ ꯑꯩꯈꯣꯏ ꯃꯁꯦꯟꯒꯤ ꯃꯔꯛꯇ ꯌꯥꯅꯗꯕ, ꯌꯥꯅꯤꯡꯗꯕ ꯃꯣꯠ ꯃꯌꯥꯝ ꯂꯩꯅꯈꯤ ꯇꯥꯔꯒꯁꯨ, ꯑꯗꯨꯒꯤꯗꯤ ꯃꯥꯒꯤ ꯑꯣꯟ ꯀꯣꯔꯁ ꯑꯣꯐ ꯃꯥꯒꯤ ꯔꯤꯖꯣꯂꯨꯁꯟ ꯑꯃ ꯑꯗꯨꯝ ꯂꯥꯛꯆꯔꯛꯀꯅꯤ꯫ ꯃꯣꯏꯁꯨ ꯏꯟꯗꯤꯌꯥ ꯒꯚꯔꯟꯃꯦꯟꯠꯒ ꯋꯥꯔꯤ ꯁꯥꯔꯒ ꯃꯣꯏ ꯃꯈꯥ ꯑꯗꯨꯝ ꯆꯠꯊꯔꯤ, ꯑꯗꯨꯝ ꯆꯠꯊꯔꯖꯁꯅꯨ꯫ ꯁꯣꯝꯗ ꯑꯩꯈꯣꯏꯒꯤꯁꯨ ꯇꯣꯉꯥꯟ ꯇꯣꯉꯥꯟꯕ ꯃꯅꯤꯄꯨꯔꯒꯤ ꯃꯌꯥꯝ ꯑꯃꯁꯨ ꯑꯃꯨꯛ ꯃꯥꯒꯤ ꯈꯨꯠꯂꯥꯏ ꯄꯥꯏꯔꯒ ꯆꯠꯈꯤꯕꯅ ꯆꯠꯈꯤꯕ, ꯋꯥꯔꯤ ꯁꯥꯕꯅ ꯁꯥꯕ ꯃꯌꯥꯝ ꯇꯧꯔꯤꯀꯣ꯫ ꯑꯁꯤꯒꯤꯗꯤ ꯃꯥꯒꯤ ꯑꯣꯏꯕ ꯅꯦꯆꯔꯦꯜ ꯀꯣꯔꯁ ꯑꯣꯐ ꯃꯥꯒꯤ ꯄ꯭ꯔꯣꯁꯦꯁ ꯑꯃ ꯑꯣꯖꯥ ꯑꯗꯨꯝ ꯂꯥꯛꯆꯔꯅꯤ꯫ ꯑꯁꯤ ꯂꯩꯖꯁꯅꯨ꯫ ꯑꯗꯨꯒ ꯍꯧꯖꯤꯛꯀꯤ ꯇꯧꯒꯗꯧꯔꯤꯕ ꯄꯣꯠꯁꯤꯗꯤ ꯄꯔꯁꯅꯦꯜ ꯂꯦꯚꯦꯜꯗ ꯃꯥꯒꯤ ꯂꯤꯗꯔ ꯑꯃ ꯑꯣꯏꯅ ꯃꯥꯅ ꯍꯧꯖꯤꯛ ꯍꯧꯖꯤꯛ ꯉꯁꯤ ꯉꯁꯤꯃꯛ ꯑꯩꯈꯣꯏꯅ ꯊꯦꯡꯅꯔꯤꯕ ꯄꯣꯠ ꯑꯁꯦ ꯃꯍꯥꯛꯅ ꯁꯥꯡꯅ ꯃꯥꯒꯤ ꯑꯣꯏꯕ ꯖꯔꯅꯤ ꯑꯃ ꯆꯠꯂꯨꯔꯒꯁꯨ ꯌꯨꯝꯗ ꯀꯝꯗꯧꯅ ꯂꯩꯔꯤꯒꯦ, ꯑꯩꯈꯣꯏꯒꯤ ꯌꯨꯝ ꯏꯪꯈꯣꯜꯁꯦ, ꯑꯩꯈꯣꯏ ꯏꯆꯤꯜ ꯏꯅꯥꯎꯅ ꯊꯦꯡꯅꯒꯗꯧꯕ, ꯉꯥꯛꯀꯗꯧꯕ ꯄꯣꯠꯇꯨ ꯑꯩꯈꯣꯏ ꯂꯝꯕꯤ ꯆꯠꯅꯔꯤꯉꯩꯗ ꯑꯩꯈꯣꯏꯅ ꯀꯨꯏꯅ ꯉꯥꯛꯍꯧꯗꯕꯁꯦ, ꯃꯁꯤ ꯇꯨꯡꯗ ꯍꯧꯒꯠꯂꯛꯀꯗꯧꯔꯤꯕ ꯑꯩꯈꯣꯏꯒꯤ ꯏꯈꯥ ꯇꯥꯕꯁꯤꯡꯗ ꯀꯔꯝꯕ ꯃꯑꯣꯡꯒꯤ ꯃꯍꯥꯛꯅ ꯄꯥꯎꯖꯦꯜ ꯑꯃ ꯑꯣꯔ ꯃꯥꯒꯤ ꯃꯥꯏꯀꯩꯗꯒꯤ ꯑꯩꯈꯣꯏꯒꯤ ꯑꯦꯗꯚꯥꯏꯁ ꯑꯃ, "ꯑꯦ, ꯅꯣꯏ ꯅꯆꯤꯟ ꯅꯅꯥꯎ ꯄꯨꯜꯂꯒ ꯂꯩꯕꯥꯛꯁꯤ ꯀꯜꯍꯧꯗ꯭ꯔꯗꯤ ꯀꯟꯕ ꯉꯝꯃꯔꯣꯏ" ꯀꯥꯏꯅ ꯍꯥꯏꯕ ꯑꯗꯨꯒꯨꯝꯕ ꯃꯥꯒꯤ ꯑꯍꯟ ꯑꯃ ꯑꯣꯏꯕꯒꯤ ꯃꯥꯒꯤ ꯋꯤꯁꯗꯝꯗꯨ ꯑꯩꯈꯣꯏ ꯃꯌꯥꯝꯗ ꯄꯤꯅꯅꯕꯒꯤ ꯇꯥꯟꯖꯥꯒ ꯃꯥꯅ ꯂꯧꯕꯤꯔꯛꯑꯒꯗꯤ, ꯑꯗꯨꯅ ꯑꯆꯧꯕ ꯃꯥꯏꯀꯩ ꯁꯣꯝꯒꯤ ꯖꯤꯑꯣꯄꯣꯂꯤꯇꯤꯛꯁ, ꯃꯥꯏꯀꯩ ꯁꯣꯝꯒꯤ ꯂꯩꯔꯤꯕ ꯄꯣꯂꯤꯇꯤꯛꯁꯁꯤꯗ ꯇꯔꯅꯤꯡ ꯄꯣꯏꯟ ꯑꯃ ꯑꯣꯏꯅꯦꯕ꯫ ꯑꯗꯨꯅ ꯑꯗꯨꯒꯤ ꯇꯥꯟꯖꯥꯁꯤꯁꯨ ꯃꯍꯥꯛꯅ ꯄꯤꯕꯤꯔꯒꯗꯤ, ꯑꯗꯨꯒꯨꯝꯕ ꯇꯥꯟꯖꯥ ꯑꯃ ꯄꯤꯕꯤꯔꯛꯑꯒꯗꯤ, ꯃꯌꯥꯝꯁꯤꯒꯤ ꯑꯣꯏꯅ, ꯂꯩꯕꯥꯛ ꯃꯌꯥꯝꯁꯤꯒꯤ ꯑꯣꯏꯅ ꯑꯆꯧꯕ ꯀꯥꯟꯅꯕ ꯑꯃꯗꯤ ꯑꯐꯕ ꯑꯃꯗꯤ ꯑꯑꯣꯟꯕ ꯑꯃ ꯄꯨꯔꯛꯄꯗ ꯌꯥꯝ ꯆꯥꯎꯅ ꯃꯇꯦꯡ ꯄꯥꯡꯒꯅꯤ꯫ ꯑꯗꯨꯒ ꯂꯩꯕꯥꯛ ꯑꯁꯤꯗ ꯇꯪꯗꯨ ꯂꯩꯇꯥꯕ ꯍꯟꯖꯤꯟꯕ, ꯌꯦꯜꯍꯧꯃꯤꯁꯤꯡꯒꯤ ꯃꯥꯒꯤ ꯉꯁꯤ ꯂꯩꯔꯤꯕ ꯁꯦꯟꯁ ꯑꯣꯐ ꯏꯟꯁꯦꯀ꯭ꯌꯨꯔꯤꯇꯤꯁꯦ, ꯃꯁꯤ ꯀꯣꯛꯅꯅꯕꯒꯤ ꯈ꯭ꯋꯥꯏꯗꯒꯤ, ꯀꯩ ꯍꯥꯏꯇꯥꯔꯦ, ꯑꯩꯈꯣꯏꯒꯤ ꯐꯖꯕ, ꯑꯩꯈꯣꯏꯒꯤ ꯃꯦꯖꯤꯛ ꯐꯣꯔꯃꯨꯂꯥ ꯑꯃ ꯍꯥꯏꯇꯥꯔꯒꯗꯤ, ꯂꯥꯛꯀꯗꯧꯔꯤꯕ ꯑꯍꯟ ꯑꯁꯤꯒꯤ ꯃꯆꯤꯟꯗꯒꯤ ꯃꯆꯤꯟ ꯃꯅꯥꯎꯁꯤꯡ ꯑꯁꯤꯅ ꯂꯩꯕꯥꯛꯁꯤ ꯀꯃꯥꯏꯅ ꯉꯥꯛꯃꯤꯟꯅꯒꯗꯒꯦ ꯍꯥꯏꯕ ꯋꯥꯍꯩ ꯑꯃ ꯃꯥꯅ ꯊꯝꯕꯤꯔꯝꯃꯒꯗꯤ, ꯑꯗꯨꯅ ꯑꯗꯨꯒꯨꯝꯕ ꯃꯌꯥꯝꯗꯣ ꯑꯣꯏꯊꯣꯛꯄ ꯌꯥꯕ ꯃꯌꯥꯝ ꯑꯃ ꯂꯩ꯫ ꯑꯗꯨꯒꯤ ꯑꯣꯏꯊꯣꯛꯄ ꯌꯥꯕ ꯃꯌꯥꯝꯁꯦ ꯃꯁꯤ ꯀꯃꯥꯏꯅ ꯀꯔꯤ ꯇꯧꯔꯛꯀꯗꯒꯦ ꯍꯥꯏꯕꯗꯨ ꯌꯦꯡꯕ ꯆꯪꯉꯤ꯫ ꯑꯗꯨ ꯆꯞ ꯆꯥꯅ ꯑꯩꯈꯣꯏꯒꯤꯁꯨ ꯑꯣꯐꯤꯁꯤꯌꯦꯜꯂꯤ ꯃꯗꯨꯒꯤ ꯀꯝꯃ꯭ꯌꯨꯅꯤꯀꯦꯁꯟ ꯇꯧꯅ ꯄ꯭ꯔꯣꯒ꯭ꯔꯥꯝ ꯁꯦꯝꯗꯅ ꯀꯔꯤ ꯇꯧꯕ ꯈꯣꯠꯄ ꯀꯃꯤꯇꯤ ꯄꯨꯊꯣꯛꯇꯅ ꯈꯟꯅꯕꯗꯤ ꯂꯩꯇꯦ꯫ ꯕꯠ ꯃꯌꯥꯝꯒꯤ ꯑꯣꯄꯤꯅꯤꯌꯟꯁꯤꯡꯗꯨ ꯌꯦꯡꯕ ꯀꯥꯟꯗ ꯑꯗꯨꯃꯥꯏꯅ ꯎꯏꯌꯦꯅ ꯑꯩ ꯑꯍꯥꯟꯕꯗ ꯑꯗꯨꯃꯥꯏꯅ ꯊꯝꯖꯒꯦ꯫ ꯑꯣꯀꯦ, ꯑꯣꯖꯥ, thank you so much. ꯑꯩꯈꯣꯏꯅ ꯌꯥꯝꯅ ꯑꯦꯄꯣꯂꯤꯇꯤꯀꯦꯜ ꯑꯣꯏꯕ ꯈꯣꯡꯆꯠ ꯑꯃ ꯑꯣꯏꯅ ꯌꯦꯡ ꯇꯥꯔꯒꯗꯤ, ꯃꯌꯥꯝꯅ ꯑꯩꯉꯣꯟꯗ ꯃꯥꯒꯤ ꯄꯣꯛꯅꯐꯝ ꯂꯝꯗꯝꯗ ꯂꯥꯛꯄꯗ ꯑꯩꯈꯣꯏꯅ ꯊꯤꯡꯕꯒꯤ ꯌꯥꯗꯦ ꯈꯣꯠꯇꯦꯅ ꯍꯥꯏꯕꯒꯤ ꯑꯗꯨꯒꯨꯝꯕꯁꯨ ꯃꯔꯝ ꯊꯣꯏꯗꯣꯛꯅ ꯆꯥꯗꯕ꯭ꯔꯥ ꯍꯥꯏꯅ ꯈꯜꯂꯤ ꯍꯥꯏꯕ ꯋꯥꯐꯝꯁꯨ ꯊꯝꯕꯤꯔꯦ꯫ ꯂꯣꯏꯅꯅ ꯃꯇꯝ ꯀꯨꯏꯅꯒꯤ ꯑꯩꯈꯣꯏꯒꯤ ꯂꯩꯔꯤꯕ ꯅꯣꯔꯠ ꯏꯁ ꯏꯟꯗꯤꯌꯥꯒꯤ ꯄꯣꯂꯤꯇꯤꯀꯦꯜ ꯅꯦꯔꯦꯇꯤꯞꯁꯤꯗ ꯌꯥꯝꯅ ꯄꯤꯚꯣꯇꯦꯜ ꯐꯤꯒꯔ ꯑꯃꯈꯛ ꯑꯗꯨꯒꯨꯝꯕ ꯑꯣꯏꯕ ꯃꯨꯏꯕꯥꯒꯤ ꯈꯣꯡꯆꯠꯁꯤꯅ ꯍꯧꯒꯠꯂꯛꯂꯤꯕ ꯃꯌꯥꯝꯁꯤꯗ ꯃꯌꯥꯝꯁꯦ ꯅꯨꯡꯁꯤ ꯆꯥꯟꯅꯅ ꯂꯩꯃꯤꯟꯅꯅꯕ, ꯄꯨꯟꯁꯤꯟꯅꯅꯕꯒꯤ ꯑꯗꯨꯒꯨꯝꯕ ꯃꯦꯁꯦꯖꯁꯨ ꯑꯦꯗ꯭ꯔꯦꯁ ꯇꯧꯔꯝ ꯇꯥꯔꯗꯤ, ꯋꯤꯁꯗꯝ ꯑꯃ ꯑꯗꯨ ꯄꯤꯔꯝꯕ ꯇꯥꯔꯗꯤ ꯍꯦꯟꯅ ꯑꯐꯕ ꯑꯗꯨꯒꯤ ꯀꯟꯁꯤꯀ꯭ꯋꯦꯟꯁꯇꯨꯁꯨ ꯑꯩꯈꯣꯏꯅ ꯀꯩꯅꯣ ꯇꯧꯒꯅꯤ ꯍꯥꯏꯕꯒꯤ, ꯔꯤꯁꯤꯞ ꯇꯧꯒꯅꯤ ꯍꯥꯏꯕꯒꯤ ꯋꯥꯐꯝꯗꯣ ꯑꯣꯖꯥꯅ ꯊꯝꯕꯤꯔꯦ꯫ ꯑꯣꯖꯥ ꯔꯤ-ꯑꯦꯁꯔꯠ ꯇꯧꯔꯝꯒꯅꯤ ꯍꯥꯏꯕꯒꯤ ꯋꯥꯐꯝꯁꯦ ꯁ꯭ꯋꯥꯏꯒꯤ ꯃꯇꯥꯡꯁꯤꯗ, ꯃꯍꯥꯛꯀꯤ ꯂꯥꯛꯏꯕ ꯈꯣꯡꯆꯠꯁꯤꯗ ꯅꯥꯒꯥ ꯄꯤꯄꯜ, ꯏꯟꯗꯤꯌꯥ ꯒꯚꯔꯟꯃꯦꯟꯠ ꯑꯗꯨꯒ ꯅꯣꯔꯠ ꯏꯁꯀꯤ ꯂꯩꯔꯤꯕ ꯀꯝꯃꯨꯅꯤꯇꯤꯁꯤꯡꯁꯤꯗ ꯃꯥꯅ ꯊꯝꯃꯝꯒꯗꯣꯏꯕ ꯃꯦꯁꯦꯖꯁꯦ ꯍꯥꯏꯇꯥꯔꯦ, ꯁ꯭ꯋꯥꯏ ꯃꯇꯥꯡꯒꯤꯗꯩꯗ ꯀꯃꯥꯏꯅ ꯁꯦꯟꯁ ꯇꯧꯕꯤ, ꯀꯃꯥꯏꯅ ꯊꯝꯕꯤꯅꯤꯡꯉꯤ ꯑꯣꯖꯥ? ꯃꯁꯤ ꯁꯨꯃꯥꯏꯅ ꯇꯧꯒꯗꯕꯅꯤ꯫ ꯑꯩꯈꯣꯏꯅ ꯍꯥꯟꯅꯗꯒꯤ ꯇꯣꯉꯥꯟ ꯇꯣꯉꯥꯟꯕ ꯄꯥꯝꯗꯕ ꯊꯧꯗꯣꯛꯁꯤꯡ ꯊꯣꯛꯈ꯭ꯔꯦ ꯍꯥꯏꯔꯒꯁꯨ, ꯃꯔꯨꯑꯣꯏꯅ ꯑꯩꯈꯣꯏ ꯃꯌꯥꯝꯅ, ꯑꯩ ꯏꯁꯥ UCM secretary ꯑꯣꯏꯖꯔꯝꯃꯤꯀꯣ, ꯍꯧꯖꯤꯛꯁꯨ ꯑꯩ ꯚꯥꯏꯁ ꯄ꯭ꯔꯁꯤꯗꯦꯟꯠ ꯑꯣꯏꯖꯔꯤꯕꯅꯤ꯫ ꯑꯗ ꯑꯩꯈꯣꯏ ꯃꯌꯥꯝꯅ ꯏꯟꯇꯤꯒ꯭ꯔꯤꯇꯤꯒꯤꯗꯃꯛꯇ, ꯀꯣꯀꯣꯃꯤꯁꯨ ꯏꯟꯇꯤꯒ꯭ꯔꯤꯇꯤꯒꯤꯗꯃꯛꯇ ꯑꯃꯨꯛ ꯑꯩꯈꯣꯏ ꯌꯨꯅꯥꯏꯇꯦꯗ ꯐ꯭ꯔꯟꯠ ꯈꯔ ꯍꯦꯟꯅ ꯆꯥꯎꯊꯣꯛꯅ ꯑꯃꯨꯛ ꯁꯦꯝꯃꯛꯏꯅꯤꯀꯣ꯫ ꯑꯁꯤ ꯑꯩꯈꯣꯏ UNCꯒꯁꯨ ꯀꯣꯑꯣꯔꯗꯤꯅꯦꯠ ꯇꯧꯔꯒ ꯊꯕꯛ ꯃꯌꯥꯝ ꯇꯧꯃꯤꯟꯅꯔꯤꯕꯅꯤ꯫ ꯑꯗꯨꯅ ꯑꯩꯈꯣꯏꯅ ꯑꯌꯥꯝꯕ ꯃꯇꯝꯗ ꯍꯥꯟꯅꯗꯒꯤ ꯑꯗꯨꯝ ꯂꯥꯎꯔꯒ ꯂꯥꯛꯏꯁꯤ ꯀꯔꯤꯅꯣ ꯍꯥꯏ ꯀꯥꯟꯗ, ꯑꯩꯈꯣꯏ ꯄꯨꯟꯅ ꯍꯤꯡꯃꯤꯟꯅꯔꯒ ꯄꯨꯟꯅ ꯆꯥꯎꯈꯠꯃꯤꯟꯅꯒꯗꯕꯅꯤ ꯍꯥꯏꯕꯅꯦ ꯑꯣꯖꯥ꯫ ꯑꯗꯨꯗꯤ ꯄꯨꯟꯅ ꯍꯤꯡꯃꯤꯟꯅꯁꯤ, ꯄꯨꯟꯅ ꯆꯥꯎꯈꯠꯃꯤꯟꯅꯁꯤꯅ ꯍꯥꯏꯕꯅꯤꯅ ꯑꯩꯈꯣꯏꯒꯤ ꯊꯣꯡꯗꯤ ꯑꯗꯨꯝ ꯍꯥꯡꯉꯒ ꯂꯩꯌꯦꯕ꯫ ꯆꯪꯕꯤꯔꯛꯇꯕꯗꯨꯒꯤ ꯋꯥꯔꯤꯅꯦꯕ ꯀꯣ꯫ ꯑꯗꯨꯅ ꯑꯩꯈꯣꯏꯒꯤ ꯑꯣꯏꯅꯗꯤ ꯑꯩꯈꯣꯏꯅ ꯄꯨꯟꯅ ꯍꯤꯡꯃꯤꯟꯅꯁꯦꯅ ꯍꯥꯏꯔꯤꯕ, ꯄꯨꯟꯅ ꯆꯥꯎꯈꯠꯃꯤꯟꯅꯁꯤ, ꯍꯤꯡꯃꯤꯟꯅꯒꯗꯕꯅꯤ, we should live and grow together ꯑꯅ ꯍꯥꯏꯔꯤꯕ ꯀꯥꯡꯕꯨ ꯑꯗꯨꯕꯨ ꯑꯩꯈꯣꯏꯅ ꯁꯨꯝ ꯏꯟꯊꯣꯛꯑꯒ, ꯌꯦꯛꯅꯕꯗꯧꯅ ꯁꯨꯝ ꯉꯥꯡꯉꯒ, ꯁꯣꯝꯗ ꯑꯩꯈꯣꯏꯅ ꯄꯨꯟꯅ ꯍꯤꯡꯃꯤꯟꯅꯒꯗꯕꯅꯤ, ꯆꯥꯎꯈꯠꯃꯤꯟꯅꯒꯗꯕꯅꯤ ꯍꯥꯏꯔꯗꯤ ꯑꯩ ꯏꯁꯥ ꯏꯊꯟꯇ ꯁꯦꯜꯐ ꯀꯟꯇ꯭ꯔꯥꯗꯤꯛꯁꯟ ꯊꯣꯛꯂꯛꯇ꯭ꯔꯥ ꯑꯩꯈꯣꯏꯅ ꯊꯝꯃꯤꯕ ꯑꯥꯔꯒꯨꯃꯦꯟꯁꯦ? ꯑꯗꯨꯅ ꯑꯐꯥꯎꯕ ꯑꯩꯈꯣꯏꯒꯤ ꯁꯦ ꯑꯈꯪ ꯑꯍꯩꯁꯤꯡꯅ, ꯑꯍꯜ ꯂꯃꯟꯁꯤꯡꯅ ꯍꯥꯏꯅꯕ ꯂꯩ, ꯌꯦꯡꯊꯤꯕ ꯑꯃꯗꯤ ꯌꯦꯛꯅꯕ, ꯅꯨꯡꯁꯤꯅꯗꯕ ꯍꯥꯏꯕꯁꯦ ꯅꯨꯡꯁꯤꯕꯅ ꯅꯠꯇꯅ ꯑꯇꯣꯞꯄꯅ ꯈꯨꯗꯨꯝ ꯆꯟꯕ ꯁꯨꯡꯉꯝ ꯉꯝꯃꯣꯏ ꯍꯥꯏ ꯅꯠꯇ꯭ꯔꯥ? ꯂꯚ ꯅꯠꯇꯅ ꯑꯇꯣꯞꯄ ꯑꯃꯇꯅ, ꯂꯚ ꯑꯦꯟ ꯑꯩꯈꯣꯏꯒꯤ ꯔꯦꯁꯄꯦꯛꯁꯤ ꯅꯠꯇꯅ ꯑꯇꯣꯞꯄꯅ ꯀꯟꯀꯦꯌꯔ ꯇꯧꯕ ꯉꯝꯃꯣꯏ ꯍꯥꯏꯅ ꯍꯥꯏꯕꯁꯦ ꯑꯩꯈꯣꯏꯒꯤ ꯑꯣꯏꯅꯗꯤ ꯑꯗꯨꯒꯤ ꯄꯣꯠꯇꯣ ꯊꯥꯡꯗꯣꯛꯑꯒ ꯊꯝꯕꯅꯤ꯫ ꯃꯁꯤꯗ ꯀꯝꯗꯧꯅ ꯀꯔꯤ ꯍꯥꯏꯅ ꯔꯦꯁꯄꯣꯟ ꯇꯧꯕꯤꯔꯛꯀꯦ, ꯀꯃꯥꯏꯅ ꯇꯧꯔꯛꯀꯦ ꯍꯥꯏꯕꯗꯨꯗꯤ ꯍꯌꯦꯡ ꯑꯍꯟꯅ ꯌꯧꯔꯛꯑꯒ ꯃꯥꯒꯤ ꯀꯩꯅꯣꯗꯨꯁꯨ ꯑꯗꯨꯝ ꯊꯦꯡꯅꯒꯅꯤ꯫ ꯕꯠ ꯑꯩꯈꯣꯏꯒꯤ ꯃꯥꯏꯀꯩꯗꯒꯤꯗꯤ ꯃꯍꯥꯛꯀꯤ ꯆꯍꯤꯒꯤ ꯋꯤꯁꯗꯝ, ꯆꯍꯤ 93 ꯄꯨꯟꯁꯤꯔꯛꯑꯕ ꯍꯥꯏꯁꯤ ꯃꯤꯗꯗꯤ ꯑꯃꯨꯛ, ꯃꯤꯑꯣꯏꯕꯗꯗꯤ ꯌꯥꯝꯅ ꯇꯣꯈꯥꯏꯕ ꯃꯇꯤꯛ ꯃꯒꯨꯟ ꯆꯦꯜꯂꯛꯑꯕ ꯑꯍꯟ ꯑꯃ ꯑꯣꯏꯔꯛꯑꯕꯅꯦꯕ꯫ ꯑꯗꯨꯅ ꯃꯉꯣꯟꯗꯒꯤ ꯀꯔꯤ, ꯃꯥꯒꯤ ꯋꯤꯁꯗꯝꯗꯒꯤ ꯀꯔꯤ ꯊꯣꯛꯂꯛꯀꯦ ꯍꯥꯏꯕꯁꯤꯗꯤ ꯑꯩꯈꯣꯏ ꯃꯌꯥꯝꯁꯨ ꯌꯦꯡꯒꯗꯣꯏꯅꯤ꯫ ꯑꯗꯨꯕꯨ ꯑꯩꯈꯣꯏꯅ ꯍꯥꯏꯖꯔꯤꯁꯤꯗꯤ ꯑꯩꯈꯣꯏꯅ ꯏꯟꯊꯣꯛꯄ ꯌꯥꯗꯦ꯫ ꯑꯩꯈꯣꯏꯗꯤ ꯂꯩꯃꯤꯟꯅꯁꯤ, ꯆꯥꯎꯈꯠꯃꯤꯟꯅꯁꯤ, ꯍꯤꯡꯃꯤꯟꯅꯁꯤ ꯍꯥꯏꯁꯤꯅꯦꯕ ꯑꯩꯈꯣꯏꯅ ꯑꯗꯨꯝ ꯂꯥꯎꯔ ꯂꯥꯛꯏꯁꯦ꯫ ꯑꯗꯨꯗ ꯂꯩꯕꯥꯛ ꯀꯥꯏꯕ ꯌꯥꯕ ꯊꯧꯗꯣꯛ ꯊꯣꯛꯂꯛꯄ ꯀꯥꯟꯗ ꯃꯌꯥꯝꯅ ꯂꯩꯕꯥꯛꯇꯤ ꯀꯥꯏꯍꯟꯕ ꯌꯥꯗꯦ ꯍꯥꯏꯕꯗꯨꯅ ꯇꯣꯉꯥꯟꯕ ꯋꯥꯔꯤ ꯑꯃꯅꯦꯕ꯫ ꯑꯗꯨꯅ ꯑꯗꯨꯒꯤ ꯄꯣꯖꯤꯁꯟꯁꯦ ꯉꯁꯤꯁꯨ ꯑꯩꯈꯣꯏ ꯀꯅꯥꯝꯇ ꯂꯦꯡꯕ ꯅꯠꯇꯦꯕ꯫ ꯃꯌꯥꯝꯅ ꯍꯥꯏꯔꯤꯁꯦ ꯑꯗꯨꯃꯛꯅꯦꯕ ꯑꯗꯨꯝ꯫ ꯑꯗꯨꯅ ꯑꯗꯨꯃ ꯂꯩꯔꯦ꯫ ꯑꯇꯣꯞꯄ ꯑꯃꯅ ꯀꯩ ꯍꯥꯏꯇꯥꯔꯦ, ꯑꯩꯈꯣꯏꯒꯤ ꯑꯍꯟꯁꯤꯅ ꯂꯥꯛꯄꯤꯕ ꯃꯇꯝꯗ ꯃꯅꯤꯄꯨꯔꯒꯤ ꯂꯩꯔꯤꯕ ꯏꯟꯗꯤꯖꯤꯅꯁ ꯄꯤꯄꯜꯒꯤ ꯁꯦꯛꯁꯟ ꯈꯨꯗꯤꯡꯃꯛꯀꯤ ꯃꯤꯑꯣꯏꯁꯤꯡꯁꯦ ꯏꯟꯇꯔꯦꯛꯁꯟ ꯑꯣꯔ ꯎꯅꯕꯤꯔꯝꯒꯗꯕꯅꯤ꯫ ꯃꯗꯨ ꯌꯥꯝ ꯐꯕ ꯄꯣꯠ ꯑꯃ ꯑꯣꯏꯒꯅꯤꯅ ꯑꯩꯈꯣꯏꯁꯨ ꯈꯜꯂꯦ꯫ ꯑꯗꯨꯃꯥꯏꯅ ꯎꯅꯕꯤꯔꯝꯅꯕꯒꯤ ꯃꯣꯏꯒꯤ ꯄ꯭ꯔꯣꯒ꯭ꯔꯥꯝꯗꯨ ꯃꯣꯏꯅ ꯁꯦꯝꯕꯤꯔꯝꯃꯕ, ꯃꯌꯥꯝ ꯎꯅꯔꯝꯃꯕ, ꯃꯥꯅ ꯋꯥ ꯈꯔ ꯈꯔ ꯍꯥꯏꯔꯝꯕ, ꯑꯗꯨꯗ ꯍꯥꯏꯕꯤꯔꯝꯕ ꯋꯥꯁꯦ ꯍꯧꯒꯠꯂꯛꯏꯕ ꯅꯥꯒꯥꯒꯤ ꯅꯍꯥꯁꯤꯡꯒꯤꯁꯤꯗꯤ ꯂꯥꯏꯋꯥꯅꯦꯕ ꯑꯣꯖꯥ꯫ ꯅꯥꯒꯥ ꯅꯍꯥ ꯍꯧꯒꯠꯂꯛꯏꯕꯁꯤꯡꯗ ꯃꯍꯥꯛꯅ ꯑꯗꯨꯝꯕ ꯋꯥꯍꯩ ꯑꯃ ꯍꯥꯏꯕ ꯇꯥꯍꯧꯕ ꯍꯥꯏꯕꯁꯦ, ꯑꯗꯨꯒꯤ ꯋꯥꯍꯩꯗꯨꯈꯛ ꯃꯣꯏꯒꯤ ꯋꯥꯈꯟꯗ ꯀꯣꯛꯇ ꯆꯨꯔꯒ ꯂꯩꯍꯧꯔꯒ, ꯑꯗꯨꯅ ꯃꯣꯏꯒꯤ ꯂꯥꯏꯅꯤꯡ ꯑꯣꯏꯔꯒ ꯑꯗꯨꯗ ꯌꯨꯝꯐꯝ ꯑꯣꯏꯔ ꯊꯕꯛ ꯈꯨꯗꯤꯡꯃꯛ ꯇꯧꯔꯛꯀꯅꯦꯕ꯫ ꯑꯗꯨꯅ ꯃꯗꯨꯒꯤ ꯇꯥꯟꯖꯥꯁꯦ ꯃꯥꯅ ꯄꯤꯒꯗꯣꯏꯕ, ꯍꯟꯗꯛ ꯂꯥꯛꯀꯗꯣꯏꯁꯤꯅ ꯇꯥꯟꯖꯥ ꯑꯃ ꯄꯤꯗꯣꯏꯅꯦꯕ꯫ ꯑꯗꯨꯒꯤ ꯇꯥꯟꯖꯥꯁꯤ ꯑꯩꯈꯣꯏꯁꯨ ꯂꯧꯃꯤꯟꯅꯕ ꯑꯃ ꯆꯪꯉꯦ ꯍꯥꯏꯕꯗꯨꯅꯦꯕ ꯃꯌꯥꯝꯅ ꯈꯟꯅꯔꯤꯁꯤꯗꯤ꯫ ꯑꯗꯨꯅ ꯑꯩꯈꯣꯏꯒ ꯃꯔꯨꯑꯣꯏꯅ ꯉꯁꯤ ꯃꯅꯤꯄꯨꯔꯗ, ꯏꯚꯟ ꯏꯟꯗꯤꯌꯥꯒꯤ ꯇꯣꯉꯥꯟ ꯇꯣꯉꯥꯟꯕ ꯐꯠꯇꯕ ꯄꯣꯂꯤꯇꯤꯛꯁ ꯃꯌꯥꯝ ꯑꯃ ꯇꯧꯔꯛꯏꯕ, ꯑꯩꯈꯣꯏꯗ ꯃꯈꯜ ꯃꯈꯥ ꯀꯌꯥꯒꯤ ꯄ꯭ꯔꯣꯛꯁꯤ ꯋꯥꯔꯒꯤ ꯀꯦꯔꯦꯛꯇꯔꯁꯤꯡ, ꯏꯟꯗꯤꯖꯤꯅꯁ ꯄꯤꯄꯜꯁꯤꯡꯒꯤ ꯃꯥꯒꯤ ꯁꯦꯀ꯭ꯌꯨꯔꯤꯇꯤꯗ ꯀꯥꯏꯍꯜꯂꯛꯄ ꯌꯥꯕ ꯊꯕꯛ ꯃꯌꯥꯝ ꯑꯃ ꯇꯧꯔꯛꯏꯕ, ꯏꯂꯤꯒꯦꯜ ꯏꯃꯤꯒ꯭ꯔꯦꯁꯟ ꯃꯌꯥꯝ ꯑꯃ, ꯐꯣꯔꯦꯅꯔꯗ ꯈꯨꯠꯂꯥꯏ ꯄꯤꯁꯜꯂꯒ, ꯄꯤꯁ ꯇꯣꯛꯅꯦꯅ ꯇꯧꯁꯜꯂꯒ ꯃꯣꯏ ꯃꯄꯥꯡꯒꯜ ꯍꯥꯞꯄꯒ ꯑꯩꯈꯣꯏ ꯏꯊꯛꯇ ꯂꯥꯟ ꯇꯥꯍꯟꯕ ꯉꯝꯃꯛꯏꯕ, ꯂꯥꯟ ꯇꯥꯍꯜꯂꯛꯏꯁꯦ ꯆꯨꯝꯅꯒꯤ ꯃꯩꯇꯩ ꯈꯛꯇ ꯅꯠꯇꯦ, ꯅꯥꯒꯥꯗꯁꯨ ꯂꯥꯟ ꯇꯥꯔꯤꯕꯅꯤ꯫ ꯕꯔꯃꯥꯔꯣꯝꯗ ꯂꯩꯔꯤꯕ ꯅꯥꯒꯥꯒꯤ ꯏꯆꯤꯟ ꯏꯅꯥꯎꯁꯤꯡꯗ ꯂꯥꯟ ꯇꯥꯁꯜꯍꯜꯂꯤ, ꯑꯩꯈꯣꯏ ꯁꯣꯝꯗ ꯇꯥꯁꯜꯍꯜꯂꯤ, ꯑꯃꯗ ꯇꯥꯁꯜꯍꯜꯂꯤ, ꯂꯣꯏ ꯇꯧꯔꯤꯕꯅꯤ꯫ ꯁꯤꯒꯤ ꯇꯧꯔꯛꯏꯕ ꯄꯣꯠ ꯃꯌꯥꯝꯁꯦ, ꯃꯁꯤ ꯊꯦꯡꯅꯕ ꯉꯝꯒꯗꯕ ꯃꯄꯥꯡꯒꯜꯗꯤ ꯀꯔꯤꯅ ꯁꯥꯒꯠꯂꯛꯀꯅꯤ ꯍꯥꯏ ꯀꯥꯟꯗ, ꯅꯥꯒꯥ ꯑꯃꯗꯤ ꯃꯩꯇꯩ ꯑꯅꯤꯒꯤ ꯁ꯭ꯇ꯭ꯔꯦꯇꯦꯖꯤꯛ ꯑꯦꯂꯥꯌꯟꯁ ꯑꯃ ꯗꯔꯀꯥꯔ ꯂꯩ꯫ ꯀꯣꯟꯅꯒꯤ ꯃꯥꯏ ꯃꯥꯒꯤ ꯄꯣꯂꯤꯇꯤꯀꯦꯜ ꯑꯦꯁꯄꯤꯔꯦꯁꯟꯗꯣ, that's a different journey, ꯑꯗꯨꯝ ꯂꯥꯛꯀꯅꯤ ꯑꯗꯨꯗꯤ꯫ ꯕꯠ ꯍꯧꯖꯤꯛ ꯍꯧꯖꯤꯛ ꯏꯃꯤꯗꯤꯌꯦꯠꯂꯤ ꯑꯩꯈꯣꯏꯅ ꯊꯦꯡꯅꯔꯤꯕ ꯏꯃꯤꯗꯤꯌꯦꯠ ꯊ꯭ꯔꯦꯠꯁ ꯃꯌꯥꯝꯁꯦ, ꯏꯟꯗꯤꯖꯤꯅꯁ ꯄꯤꯄꯜꯁꯤꯡꯒꯤ ꯁꯦꯀ꯭ꯌꯨꯔꯤꯇꯤꯗ ꯆꯥꯎꯅ ꯀꯥꯏꯊꯔꯛꯏꯕ ꯗꯦꯃꯣꯒ꯭ꯔꯥꯐꯤꯛ ꯁꯦꯀ꯭ꯌꯨꯔꯤꯇꯤ, ꯑꯦꯟꯚꯥꯏꯔꯣꯟꯃꯦꯟꯇꯦꯜ ꯁꯦꯀ꯭ꯌꯨꯔꯤꯇꯤ, ꯑꯩꯈꯣꯏꯒꯤ ꯂꯦꯟ ꯇꯦꯔꯤꯇꯣꯔꯤ ꯁꯦꯀ꯭ꯌꯨꯔꯤꯇꯤ, ꯏꯂꯤꯒꯦꯜ ꯏꯃꯤꯒ꯭ꯔꯦꯁꯟꯅ ꯄꯤꯔꯛꯏꯕ ꯏꯝꯄꯦꯛ, ꯁꯤꯒꯤ ꯏꯁꯨꯁ ꯃꯌꯥꯝꯁꯦ, ꯃꯁꯤ ꯅꯥꯒꯥ ꯑꯃꯗꯤ ꯑꯩꯈꯣꯏꯒꯤ ꯃꯅꯤꯄꯨꯔꯒꯤ ꯂꯩꯍꯧꯔꯤꯕ ꯏꯟꯗꯤꯖꯤꯅꯁ ꯄꯤꯄꯜ ꯃꯌꯥꯝꯒꯤ ꯑꯄꯨꯟꯕ ꯑꯦꯂꯥꯌꯟꯁ ꯑꯃꯅ, ꯁ꯭ꯇ꯭ꯔꯦꯇꯦꯖꯤꯛ ꯑꯦꯂꯥꯌꯟꯁ ꯑꯃꯅ ꯋꯥꯔꯛ ꯇꯧꯃꯤꯟꯅꯔꯒꯗꯤ, ꯃꯗꯨ ꯌꯥꯝꯅ ꯃꯄꯥꯡꯒꯜ ꯀꯟꯕ, ꯑꯗꯨꯒ ꯃꯗꯨꯅ ꯄꯥꯝꯗꯕ ꯁꯤꯒꯤ ꯏꯂꯤꯃꯦꯟ ꯃꯌꯥꯝꯁꯦ, ꯃꯁꯤ ꯌꯥꯝꯅ ꯃꯄꯨꯡ ꯐꯥꯅ ꯀꯟꯇ꯭ꯔꯣꯜ ꯇꯧꯕ ꯉꯝꯒꯅꯤ ꯍꯥꯏꯕꯒꯤ ꯊꯥꯖꯕꯗꯨ ꯅꯥꯒꯥꯒꯤ ꯏꯆꯤꯟ ꯏꯅꯥꯎꯁꯤꯡꯗꯁꯨ ꯂꯩ, ꯑꯩꯈꯣꯏꯗꯁꯨ ꯑꯗꯨꯝ ꯂꯩ꯫ ꯑꯗꯨꯅ ꯍꯥꯏꯔꯤꯕ ꯑꯗꯨꯒꯤ ꯄꯣꯠꯁꯦ, ꯃꯁꯤꯒꯤ, ꯀꯩ ꯍꯥꯏꯇꯥꯔꯦ, ꯃꯁꯤꯒꯤ ꯍꯧꯅꯅꯕꯒꯤ, ꯃꯁꯤꯒꯤ ꯃꯩꯔꯤ ꯂꯧꯕꯁꯦ, ꯃꯁꯤ ꯑꯍꯟꯒꯤ ꯈꯣꯡꯆꯠ ꯑꯁꯤꯗꯒꯤ ꯂꯧꯕ ꯉꯝꯅꯅꯕ ꯍꯣꯠꯅꯍꯧꯕ ꯍꯥꯏꯁꯦ, ꯃꯁꯤꯁꯨ ꯑꯩꯈꯣꯏꯒꯤ ꯂꯩꯕꯥꯛ ꯑꯁꯤꯕꯨ ꯀꯟꯅꯅꯕ, ꯂꯩꯕꯥꯛ ꯑꯁꯤ ꯆꯥꯎꯈꯠꯄꯔꯣꯝꯗ ꯏꯟꯁꯤꯟꯅꯕ, ꯇꯨꯡꯗ ꯑꯩꯈꯣꯏ ꯅꯨꯡꯁꯤ ꯆꯥꯟꯅꯅ ꯂꯩꯃꯤꯟꯅꯍꯧꯕ ꯌꯥꯅꯅꯕꯒꯤ ꯇꯥꯟꯖꯥ ꯑꯃ ꯂꯧꯅꯅꯕꯒꯤ ꯇꯥꯟꯖꯥ ꯑꯃ ꯐꯪꯕꯅꯦꯅ ꯑꯗꯨꯝ ꯃꯌꯥꯝꯅ ꯎꯕꯁꯨ ꯌꯥꯏꯑꯕ꯫ ꯑꯗꯨꯅ ꯑꯗꯨꯒꯤ ꯄꯣꯖꯤꯇꯤꯚ ꯑꯦꯁꯄꯦꯛꯇ, ꯍꯌꯦꯡ ꯐꯠꯇꯕꯗꯨꯗꯤ ꯀꯣꯟꯅ ꯈꯟꯅꯁꯦ, ꯐꯠꯇꯕ ꯊꯣꯛꯂꯛ ꯈꯟꯅꯖꯅꯤ꯫ ꯍꯧꯖꯤꯛꯇꯤ ꯄꯣꯖꯤꯇꯤꯚ ꯑꯦꯁꯄꯦꯛꯇ ꯂꯩꯕꯥꯛꯁꯦ ꯑꯃꯨꯛꯇꯪ ꯁꯥꯟꯇꯤ ꯍꯟꯖꯤꯟꯅꯅꯕ, ꯅꯨꯡꯁꯤ ꯆꯥꯟꯅꯅ ꯂꯩꯃꯤꯟꯅꯍꯧꯕ ꯇꯥꯟꯖꯥ ꯑꯃ ꯂꯧꯕ ꯌꯥꯒꯗ꯭ꯔꯥ ꯍꯥꯏꯕꯁꯦ, ꯑꯍꯟꯅ ꯂꯥꯛꯀꯗꯣꯏꯕ ꯇꯥꯟꯖꯥꯁꯦ, ꯃꯁꯤ ꯑꯩꯈꯣꯏꯗ ꯄꯤꯕ ꯇꯥꯟꯖꯥ ꯑꯃꯅꯤꯅ ꯑꯩꯈꯣꯏ ꯍꯧꯒꯠꯂꯛꯏꯕ ꯃꯤꯔꯣꯜꯅ ꯑꯗꯨ ꯌꯦꯡꯍꯧꯕꯗꯣ, ꯑꯗꯨ ꯌꯥꯝ ꯃꯔꯨ ꯑꯣꯏ ꯍꯥꯏꯗꯅ ꯑꯩ ꯑꯗꯨꯃꯥꯏꯅ ꯊꯝꯖꯩ꯫ ꯑꯣꯀꯦ ꯑꯣꯖꯥ, thank you so much. ꯌꯥꯝ ꯐꯖꯕ ꯑꯣꯖꯥꯒꯤ ꯋꯥꯈꯜꯂꯣꯟ ꯊꯝꯕꯤꯔꯤ꯫ ꯇꯣꯉꯥꯟ ꯇꯣꯉꯥꯟꯕ, ꯏꯐ ꯄꯣꯁꯤꯕꯜ, ꯃꯍꯥꯛꯀꯤ ꯂꯥꯛꯄꯤꯔꯤꯉꯩꯁꯤꯗ ꯃꯥꯏ ꯈꯣꯡꯆꯠꯁꯤꯗ ꯇꯣꯉꯥꯟ ꯇꯣꯉꯥꯟꯕ ꯑꯩꯈꯣꯏꯒꯤ ꯗꯤꯐ꯭ꯔꯦꯟ ꯀꯝꯃꯨꯅꯤꯇꯤ ꯃꯌꯥꯝ ꯂꯩꯔꯤꯁꯦ ꯎꯅꯔꯒ ꯏꯟꯇꯔꯦꯛꯁꯟ ꯇꯧꯕꯒꯤ ꯑꯗꯨꯒꯨꯝꯕ ꯇꯥꯟꯖꯥ ꯑꯃꯒ ꯑꯩꯈꯣꯏ ꯁꯤꯜꯂꯛꯄ ꯇꯥꯔꯒꯗꯤ ꯌꯥꯝ ꯍꯦꯟꯅ ꯅꯨꯡꯉꯥꯏꯕ, ꯑꯗꯨꯒꯨꯝꯕ ꯋꯥꯈꯜꯂꯣꯟ ꯑꯃ ꯇꯥꯊꯣꯛ ꯇꯥꯁꯤꯟ ꯇꯧꯅꯗꯅ ꯌꯥꯝꯅ ꯇ꯭ꯔꯥꯟꯁꯄꯦꯔꯦꯟ ꯑꯣꯏꯕ ꯃꯑꯣꯡꯗ ꯀꯅꯥꯅ ꯀꯔꯤ ꯈꯜꯂꯤ ꯍꯥꯏꯕꯒꯤ ꯄꯨꯟꯅ ꯐꯣꯡꯗꯣꯛꯃꯤꯟꯅꯕꯒꯤ ꯇꯥꯟꯖꯥ ꯑꯃꯈꯛ, ꯐꯖꯕ ꯇꯥꯟꯖꯥ ꯑꯃꯈꯛ ꯑꯣꯏꯒꯅꯤ ꯍꯥꯏꯕꯅꯤ꯫ ꯄꯣꯁꯤꯕꯜ ꯀꯩꯒꯨꯝꯕ ꯑꯗꯨꯒꯨꯝꯕꯒ ꯑꯃ ꯁꯤꯜꯂꯛꯄ ꯇꯥꯔꯒꯗꯤ, ꯌꯥꯝ ꯅꯨꯡꯉꯥꯏꯖꯩ꯫ ꯑꯩ ꯑꯣꯖꯥ ꯁꯪꯗ